Mayam Muhammadda Kali Review Taram Thagatchari Ngasi Mayang from the Kudol Thagatchari movie Sigi Mamina Dil to pagal hai movie Sigi request say Langlin Haripan PM charge na Torokani Aduga Akun di Langlin say MS Darin Hadron Lovani Adubo Ama Mayang Dana Mahaki Apam Sitabutunga Haduna Wari si Lizerakani Irangalevina Koisu Wari si Tagalagum Sira Hydro Kanbani Adubo Mayang Hatang Pota Janabagi Damakta Aquina Mayang with the Muta Seva Thagatchari Haduna Wari si Lizerakani Wari si Libamutam the Karigumba so Kibalan Kibayabotarakasu Mayam Nanga Pigani Haba Wapamasit Jeri Fari Mayam the Wari si Liba Hobjaraklage Wari si the Yauri Basi main character of Humni Ahan Badana Rahul Anishu Badana Shah Ahum Subadana Puja Masida Ajay Haiba Nupa Musuyawi Wari si Nupsinaba Musunkatona Badayum Pamoiba movie Uwedi Movie Sigi Hopomatam da Coin Ufang Divasi Puja Musung Rahul Mayam the Kariguma Wapam Kara Hydrale Maduda Rahul Haidabasi Nuksiba Shikarino Hydra Handrale Madura Pujana Nuksiba Havasidi Punsini Wahi Lutava Matamda Rahul Somnakanda Karino Nushina Basibo Nuksiba Sakaino Kadai Digino Karigidamuk Oribano Adu Kadai the Bularibano Matana Sinakuna Kambangam Libasi Rahul Haribano Pasi Nuksiba Haiba Wapamusida Yam Tazada Mishagam Away Aduga Puja Haribana PCD Nuksiba Bu Yam Luna Kanjaba Misagam Away have a simity Aquina Kambangamle Madi Pujana Makatare Aina Yam Chena Tajabamale Madudi Miu Punama si Maki Tamogi Marisi Isona Mamang took the Han same to the La Crabani Aduga Tamoe ni Tenaba City Equidalere Aduga Isona Equi Quise Jura Jura the same Kibani Aduga Mipum Kudimaki Damakta Makoigi Jura Madi Sona Tamlabani Hi with the Punsi Koloyama Loina Duna Laklabani Why do Tar Womatam the Soma country Rahulna Taring the Wati Walimida Punsi Koloigana Masi Wapamasa Idi Sungta Tazabangamde Why do Tar Womatam the Pujan Hare I did the same Masi Wapamasa Yano Taze I coin Havada Agin Havada Kanaguma Misagama I bung I do Lady Bene Habase Masima de Kangi Adugumasi no to nomadi I sweat and Tinagani have a simity I yes yet but Hazabani Why do Tao Matam the Soma country Rahulna Momon Urdunari Parene Parene do Taragadi Madubo Aginak the Lagli Agimang live the Hapasi I quit a Karam the Kangani Makoibu Agiming it Haraga Boat Kayaraga Lemgodro I with the Mahapu Urubumatam da Nonga Kalakatra Nadragana Nonga Suragadrani Mahapu and Urubumatam da Aina Mahapu I get the Matatam Labani Hapasi Mato Karam the Kangatribano Why do Tamatam the Pujana Me take the Kandida I get the Misagado I mang the Higlib Labumatamda I na Suso Choy the Mahapu Kangmangani Tanja the Rishona on the Kudama Pirakani Aduga I na Mahapu Kangmangam Dribani Kayona Nangali Dubo Haduna Rahul Hare Maduda Pujana Masini Nushi Baharibedo Why do Tamatamda Rahul de Puli Paki Nokjaki Adubo Puzadi Karaptoro Nokjaki Masigi Makata Vasindai Coin Ufang Libasi Rahul Musum Maki Cruising Ado Dance of the Labig Mongi Equine Ufangi Masida Maki Cruda Nisa Haribana Piesina Maka Yamluna Tinaba Maru Oitana Lady Bani Makoisu Dance Adu Tobul Matunda Mayamda Dance Adu Loide Haduna Lautropa Timing Aduda Rahulna Ta Hungi Matunda Anova Dance Anova Play Mapuduna Lakani Hadun Hare Masida Kuna Kamangam Libasi Rahul Si Play Habidi Shano Yawa Drama Sanaba Misakamani Habas Kangangami Aduga Makoigi crew to get director si Mahana Oi Poroktriba drama si Maming Sina Maya Hydra Mayam the Lotway Maya Hydunam Hana Mayam the Lotopai Mong the Urubumatum the Nishana di Karino Mahana Ngali Visible I quit the prepares to talk to Duga Mahana at the Lotoli Bisikarino Hydra Kanjatuna Lake Mato Sumna play the Loshilapa Matunda Makoi Nongalapum Matamda Makoi plays Hanakiba stays Aduda Loshilapagi Tanjadu Makoiso Asa Taksaduna Mamanaba cruising Aduga Loinana Makoi Pamina Drawais and Dunale Mamanaba Singaduna Nangna Tau Matunga drama Matoguni Haribasibu Kamdawano Aduga Mayaga Haribs in a Kamaito Wono Hadun Hangi Madigdira also Maya Hisakaino Kang de Hadun Hare Madra Mahaki crew Mana Karuna Holana Trisibo Nana Maya Sakaino Sukangdana Maya Mamang the Tau Hungi Matunda Maya Hyper play Mapantokani Hadun Laurum Niduna Why do Tarbumatamda Raul Hare I saw Maya have a Tagarino have a simti Kang de Adobo I quay Ta Hungi Matunda Maya Kowa play Madisway and Sanagani have a simti Kangi
ꯋꯥꯐꯝ ꯑꯗꯨ ꯇꯥꯔꯨꯕ ꯃꯇꯝꯗ ꯃꯃꯥꯟꯅꯕꯁꯤꯡ ꯑꯗꯨꯁꯨ ꯌꯥꯝꯅ ꯉꯛꯏ ꯃꯗꯨꯒꯤ ꯅꯤꯁꯥꯅ ꯍꯥꯏꯔꯦ ꯀꯩꯅꯣ ꯃꯥꯌꯥ ꯍꯥꯏꯕꯁꯦ ꯀꯔꯤꯅꯣ ꯍꯥꯏꯕꯁꯦ ꯅꯪꯒꯤ ꯅꯀꯣꯛꯇ ꯀꯔꯤꯝꯇ ꯂꯩꯇꯕ ꯀꯔꯝꯕ ꯅꯨꯄꯤꯅ ꯀꯅꯥꯅ ꯄ꯭ꯂꯦ ꯇꯧꯒꯅꯤ ꯍꯥꯏꯕꯁꯨ ꯈꯪꯗꯕ ꯑꯗꯨ ꯇꯥꯔꯒꯗꯤ ꯃꯥꯌꯥ ꯍꯥꯏꯔꯤꯕ ꯅꯨꯄꯤꯁꯤꯕꯨ ꯂꯩꯔꯕ꯭ꯔꯅꯤ ꯍꯥꯏꯗꯨꯅ ꯍꯪꯕ ꯃꯇꯝꯗ ꯃꯥꯌꯥꯁꯦ ꯀꯅꯥꯅꯣ ꯍꯥꯏꯕꯁꯦ ꯑꯩꯁꯨ ꯈꯪꯗ꯭ꯔꯤ ꯑꯗꯨꯕꯨ ꯑꯩꯒꯤ ꯋꯥꯈꯜꯂꯣꯟꯗꯗꯤ ꯃꯍꯥꯛꯀꯤ ꯁꯛꯇꯝ ꯑꯁꯦ ꯁꯥꯒꯠꯇꯨꯅ ꯂꯩꯔꯕꯅꯤ ꯁꯣꯝ ꯅꯥꯀꯟꯗ ꯑꯩꯈꯣꯏꯅ ꯎꯕ ꯐꯪꯂꯤꯕ ꯑꯁꯤ ꯄꯨꯖꯥꯁꯨ ꯃꯍꯥꯛ ꯌꯥꯝꯅ ꯍꯔꯥꯎ ꯇꯌꯥꯝꯅ ꯆꯦꯜꯂꯛꯄꯒꯤ ꯃꯑꯣꯡ ꯑꯁꯤ ꯑꯩꯈꯣꯏꯅ ꯎꯕ ꯐꯪꯏ ꯃꯁꯤꯗ ꯑꯩꯈꯣꯏꯅ ꯈꯪꯕ ꯉꯝꯃꯤ ꯃꯗꯨꯗꯤ ꯃꯥꯌꯥ ꯍꯥꯏꯕꯁꯤ ꯄꯨꯖꯥꯅ ꯑꯣꯏꯗꯣꯔꯤꯕꯅꯤ ꯍꯥꯏꯕꯁꯤꯃꯗꯤ ꯑꯩꯈꯣꯏꯅ ꯈꯪꯂꯦ ꯃꯗꯨꯒꯤ ꯃꯃꯥꯟꯅꯕꯁꯤꯡ ꯑꯗꯨꯅ ꯑꯇꯣꯞ ꯑꯇꯣꯞꯄ ꯅꯨꯄꯤ ꯃꯈꯜ ꯀꯌꯥꯃꯔꯨꯝꯒꯤ ꯃꯃꯤꯡ ꯄꯜꯂꯛꯇꯨꯅ ꯃꯥꯌꯥ ꯑꯁꯤꯕꯨ ꯃꯍꯥꯛ ꯑꯣꯏꯗꯣꯔꯤꯕ꯭ꯔꯥ ꯍꯥꯏꯗꯨꯅ ꯍꯪꯉꯤ ꯑꯗꯨꯕꯨ ꯃꯗꯨ ꯅꯠꯇꯦ ꯍꯥꯏꯗꯨꯅ ꯔꯥꯍꯨꯜꯅ ꯍꯥꯏꯔꯦ ꯃꯃꯥꯟꯅꯕ ꯑꯃꯅ ꯍꯥꯏꯔꯦ ꯃꯥꯌꯥ ꯍꯥꯏꯔꯤꯕ ꯅꯨꯄꯤꯁꯦ ꯑꯗꯨ ꯑꯣꯏꯇꯥꯔꯒꯗꯤ ꯅꯪꯅ ꯅꯨꯡꯁꯤꯒꯗꯕ ꯅꯨꯄꯤꯒ ꯑꯣꯏꯔꯤꯕ ꯖꯥꯠꯂꯥ ꯃꯗꯨꯗ ꯔꯥꯍꯨꯜꯅ ꯍꯥꯏꯔꯦ ꯅꯨꯡꯁꯤꯕꯒꯤ ꯃꯇꯥꯡ ꯑꯁꯤꯗꯤ ꯑꯩꯉꯣꯟꯗ ꯍꯥꯏꯔꯛꯀꯅꯨꯗ ꯑꯩꯅꯗꯤ ꯅꯨꯄꯤ ꯑꯃꯠꯇ ꯅꯨꯡꯁꯤꯗꯦ ꯑꯗꯨꯕꯨ ꯅꯨꯄꯤꯁꯤꯡꯅꯗꯤ ꯑꯩꯕꯨ ꯅꯨꯡꯁꯤꯕꯅꯤ ꯃꯗꯨꯒꯤ ꯔꯥꯍꯨꯜꯅ ꯃꯈꯥ ꯇꯥꯔꯦ ꯑꯗꯨꯕꯨ ꯌꯦꯡꯉꯨ ꯃꯥꯌꯥ ꯍꯥꯏꯔꯤꯕ ꯅꯨꯄꯤ ꯑꯁꯤꯗꯗꯤꯅꯦ ꯀꯅꯥꯒꯨꯝꯕ ꯃꯤꯁꯛ ꯑꯃꯅ ꯍꯦꯛꯇ ꯅꯨꯡꯁꯤꯔꯨꯗꯣꯔꯤꯕꯅꯤ ꯃꯗꯨꯒꯤꯗꯤ ꯃꯥꯅ ꯃꯃꯥꯟꯅꯕ ꯑꯃꯗ ꯑꯣꯟꯁꯤꯜꯂꯒ ꯍꯥꯏꯔꯦ ꯃꯥꯌꯥ ꯍꯥꯏꯔꯤꯕ ꯅꯨꯄꯤ ꯑꯁꯦ ꯃꯍꯥꯛꯀꯤꯗꯃꯛꯇ ꯅꯪꯅ ꯄꯥꯝꯖꯔꯤꯕ ꯅꯪꯒꯤ ꯁꯣꯅꯤ ꯑꯗꯣ ꯃꯍꯥꯛ ꯐꯥꯎꯕ ꯊꯥꯗꯣꯛꯇꯨꯅ ꯆꯠꯄ ꯉꯝꯗꯣꯔꯤꯕꯅꯤ ꯋꯥꯍꯩꯗꯨ ꯇꯥꯔꯕ ꯃꯇꯝꯗ ꯃꯐꯝ ꯑꯗꯨꯗ ꯂꯩꯔꯤꯕ ꯕꯜꯂꯨ ꯍꯥꯏꯔꯤꯕ ꯁꯣꯅꯤꯒꯤ ꯃꯕꯨꯡ ꯑꯗꯨꯅ ꯅꯪꯅ ꯀꯔꯤꯒꯨꯝꯕ ꯑꯩꯒꯤ ꯏꯆꯟꯅꯨꯄꯤꯕꯨ ꯊꯥꯗꯣꯛꯇꯨꯅ ꯆꯠꯄ ꯇꯥꯔꯒꯗꯤ ꯑꯩꯒꯤ ꯏꯆꯟꯅꯨꯄꯤꯗ ꯅꯝꯊꯥꯛ ꯇꯧꯕ ꯇꯥꯔꯒꯗꯤ ꯅꯥꯇꯩ ꯆꯥꯔꯣꯏ ꯍꯥꯏꯗꯨꯅ ꯁꯥꯎꯒꯠꯂꯛꯏ ꯃꯗꯨꯒꯤꯗꯤ ꯃꯃꯥꯟꯅꯕꯁꯤꯡ ꯑꯗꯨꯅ ꯍꯩ ꯀꯩꯅꯣꯍꯦ ꯁꯤꯗꯤ ꯋꯥꯔꯤꯒꯤ ꯋꯥꯅꯤ ꯃꯗꯨꯒꯤꯗꯤ ꯃꯃꯥꯟꯅꯕꯁꯤꯡ ꯑꯗꯨꯅ ꯔꯥꯍꯨꯜꯗ ꯍꯪꯉꯛꯏ ꯃꯍꯥꯛ ꯑꯁꯤꯕꯨ ꯃꯁꯛ ꯌꯥꯝꯅ ꯐꯖꯕ꯭ꯔꯥ ꯀꯗꯥꯏꯗ ꯎꯕ ꯐꯪꯉꯤ ꯍꯥꯏꯗꯨꯅ ꯍꯪꯉꯤ ꯃꯗꯨꯗ ꯌꯥꯝꯅ ꯐꯖꯩ ꯃꯍꯥꯛꯁꯦ ꯑꯩꯒꯤ ꯃꯪꯂꯥꯟꯗ ꯂꯩ ꯍꯥꯏꯗꯨꯅ ꯔꯥꯍꯨꯜꯅ ꯍꯥꯏꯔꯛꯏ ꯃꯗꯨꯗ ꯅꯤꯁꯥꯅ ꯀꯔꯤ ꯊꯕꯛ ꯇꯧꯒꯦ ꯃꯍꯥꯛꯁꯤꯕꯨ ꯀꯔꯤ ꯍꯣꯠꯅꯔꯤꯕꯅꯣ ꯍꯥꯏꯗꯨꯅ ꯍꯪꯉꯤ ꯃꯍꯥꯛ ꯑꯁꯤꯕꯨ ꯆꯥꯛ ꯊꯣꯡꯂꯤꯕ꯭ꯔꯥ ꯖꯒꯣꯏ ꯁꯥꯔꯤꯕ꯭ꯔꯥ ꯏꯁꯩ ꯁꯛꯂꯤꯕ꯭ꯔꯥ ꯍꯥꯏꯗꯨꯅ ꯍꯪꯕ ꯃꯇꯝꯗ ꯔꯥꯍꯨꯜꯅ ꯖꯒꯣꯏ ꯁꯥꯔꯤ ꯍꯥꯏꯗꯨꯅ ꯍꯥꯏꯔꯛꯏ ꯑꯗꯨꯕꯨ ꯅꯪꯗꯧꯅꯗꯤ ꯅꯠꯇꯦ ꯀꯔꯤꯅꯣ ꯅꯪꯅ ꯍꯥꯏꯅꯤꯡꯂꯤꯕꯁꯦ ꯍꯥꯏꯗꯨꯅ ꯅꯤꯁꯥꯅ ꯍꯪꯉꯤ ꯃꯗꯨꯗ ꯃꯥꯌꯥꯅ ꯖꯒꯣꯏ ꯁꯥꯖꯔꯤꯕꯁꯤꯗꯤ ꯃꯁꯥ ꯃꯊꯟꯇꯒꯤ ꯁꯥꯖꯔꯤꯕꯅꯤ ꯃꯗꯨꯒꯤ ꯃꯃꯥꯟꯅꯕꯁꯤꯡ ꯑꯗꯨꯅ ꯍꯥꯏꯔꯛꯏ ꯅꯪꯒꯤ ꯃꯌꯥꯁꯦ ꯃꯁꯛꯁꯨ ꯐꯖꯩ ꯍꯥꯏ ꯖꯒꯣꯏꯁꯨ ꯁꯥꯏ ꯍꯥꯏ ꯑꯗꯨꯒ ꯅꯪꯒꯤ ꯃꯪꯂꯥꯟꯗꯁꯨ ꯂꯥꯛꯏ ꯍꯥꯏ ꯑꯗꯨꯕꯨ ꯊꯥ 3ꯒꯤ ꯃꯇꯨꯡꯗꯗꯤ ꯑꯩꯈꯣꯏ ꯁꯣꯏꯗꯅ ꯐꯪꯗꯕ ꯌꯥꯔꯔꯣꯏ ꯃꯔꯝꯗꯤ ꯊꯥ 3ꯒꯤ ꯃꯇꯨꯡꯗ ꯃꯥꯌꯥ ꯍꯥꯏꯕ ꯑꯩꯈꯣꯏꯅ ꯄ꯭ꯂꯦ ꯑꯃ ꯁꯥꯟꯅꯗꯣꯔꯤꯕꯅꯤꯅ ꯀꯅꯥꯅꯣ ꯃꯍꯥꯛ ꯑꯁꯤꯕꯨ ꯍꯥꯏꯗꯨꯅ ꯍꯪꯉꯤ ꯃꯗꯨꯗ ꯑꯩꯒꯤ ꯋꯥꯈꯜꯗ ꯂꯩ ꯍꯥꯏꯗꯨꯅ ꯔꯥꯍꯨꯜꯅ ꯑꯗꯨꯃꯛ ꯍꯥꯏꯗꯨꯅ ꯂꯩ ꯃꯇꯧ ꯑꯗꯨꯗ ꯔꯥꯍꯨꯜ ꯑꯁꯤꯕꯨ ꯃꯍꯥꯛꯅ ꯉꯥꯡꯂꯤꯕꯁꯤꯕꯨ ꯇꯧꯖ ꯁꯥꯔꯤꯕꯁꯤꯕꯨ ꯍꯥꯏꯗꯨꯅ ꯃꯃꯥꯟꯅꯕꯁꯤꯡ ꯑꯗꯨꯁꯨ ꯃꯍꯥꯛꯀꯤ ꯋꯥꯐꯝꯁꯤꯡ ꯑꯗꯨ ꯇꯥꯗꯕꯤꯗ ꯃꯐꯝ ꯑꯗꯨꯗ ꯂꯩꯔꯤꯕ ꯑꯆꯥ ꯑꯊꯛꯁꯤꯡ ꯑꯗꯨ ꯆꯥꯗꯨꯅ ꯂꯩꯅꯈꯤ ꯃꯗꯨꯒꯤꯗꯤ ꯁꯣꯝ ꯅꯥꯀꯟꯗꯁꯨ ꯔꯥꯍꯨꯜꯅ ꯃꯥꯌꯥꯒꯤ ꯋꯥꯈꯜ ꯈꯟꯗꯨꯅ ꯂꯩ ꯑꯃꯁꯨꯡ ꯄꯨꯖꯥꯅꯗꯤ ꯑꯁꯣꯝ ꯅꯥꯀꯟꯗ ꯔꯥꯍꯨꯜꯅ ꯀꯧꯔꯛꯄꯒꯤ ꯋꯥꯈꯜꯂꯣꯟ ꯐꯥꯎꯗꯨꯅ ꯂꯩꯈꯤ ꯍꯥꯏꯕꯗꯤ ꯃꯍꯥꯛꯀꯤꯗꯃꯛꯇ ꯀꯅꯥꯒꯨꯝꯕ ꯃꯤꯁꯛ ꯑꯃꯅ ꯀꯧꯕꯗꯧꯅ ꯈꯟꯈꯤ ꯁꯤꯟ ꯑꯁꯤ ꯑꯩꯈꯣꯏꯅ ꯃꯈꯥ ꯇꯥꯕꯗ ꯎꯕ ꯐꯪꯂꯤꯕ ꯑꯁꯤ ꯄꯨꯖꯥꯒꯤ ꯃꯌꯨꯝꯗ ꯎꯕ ꯐꯪꯏ ꯄꯨꯖꯥ ꯍꯥꯏꯔꯤꯕ ꯅꯨꯄꯤ ꯑꯁꯤ ꯃꯃꯥ ꯃꯄꯥ ꯂꯩꯈꯤꯗ꯭ꯔꯦ ꯃꯄꯥ ꯑꯁꯤ ꯑꯥꯔꯃꯤꯅꯤ ꯑꯗꯨꯒ ꯃꯃꯥꯟꯅꯕꯒꯤ ꯃꯌꯨꯝꯗ ꯃꯍꯥꯛꯄꯨ ꯁꯤꯟꯅꯔꯝꯗꯨꯅ ꯃꯃꯥꯟꯅꯕ ꯑꯗꯨꯅ ꯃꯍꯥꯛꯄꯨ ꯃꯆꯥꯗꯧꯅ ꯌꯣꯛꯈꯤꯕꯅꯤ ꯃꯄꯥ ꯑꯗꯨꯒꯤ ꯃꯃꯥꯟꯅꯕꯗꯨꯒꯤ ꯅꯨꯄꯤꯗꯨꯕꯨ ꯃꯍꯥꯛꯅ ꯃꯃꯥꯗꯧꯅ ꯈꯜꯂꯤ ꯑꯗꯨꯕꯨ ꯃꯍꯥꯛꯅꯗꯤ ꯏꯅꯦ ꯍꯥꯏꯗꯨꯅ ꯀꯧꯏ ꯑꯃꯁꯨꯡ ꯃꯍꯥꯛꯀꯤ ꯃꯄꯥꯒꯤ ꯃꯃꯥꯟꯅꯕꯗꯨꯗꯅ ꯀꯀꯥ ꯍꯥꯏꯗꯨꯅ ꯀꯧꯖꯩ ꯅꯣꯡꯉꯥꯜꯂꯛꯄ ꯃꯇꯝꯗꯗꯤ ꯃꯈꯣꯏꯒꯤ ꯃꯅꯦ ꯑꯗꯨꯁꯨ ꯆꯥ ꯄꯨꯊꯣꯔꯛꯇꯨꯅ ꯅꯈꯣꯏ ꯀꯀꯥꯅ ꯇꯧꯔꯤꯕꯁꯤ ꯌꯦꯡꯉꯨ ꯑꯩꯗꯤ ꯌꯥꯝꯅ ꯁꯥꯎꯅꯤꯡꯕꯅ ꯂꯣꯏꯔꯕꯅꯤ ꯍꯥꯏꯗꯨꯅ ꯍꯥꯏꯔꯛꯏ ꯀꯩꯗꯧꯔꯦ ꯍꯥꯏꯗꯨꯅ ꯃꯈꯣꯏ ꯑꯅꯤꯃꯛ ꯃꯈꯣꯏ ꯀꯀꯥꯒꯤ ꯃꯅꯥꯛꯇ ꯂꯥꯛꯏ ꯃꯈꯣꯏ ꯀꯀꯥꯒꯤ ꯃꯅꯥꯛꯇ ꯂꯥꯛꯄ ꯃꯇꯝꯗꯗꯤ ꯃꯈꯣꯏ ꯀꯀꯥ ꯑꯗꯨꯗꯤ ꯃꯐꯝ ꯑꯗꯨꯗ ꯏꯁꯩ ꯁꯛꯇꯨꯅ ꯂꯩꯔꯝꯃꯤ ꯑꯃꯁꯨꯡ ꯃꯍꯥꯛꯀꯤ ꯑꯣꯗꯤꯌꯦꯟꯁ ꯑꯁꯤ ꯀꯅꯥꯝꯇ ꯂꯩꯇ꯭ꯔꯕꯅꯤꯅ ꯃꯈꯣꯏꯒꯤ ꯌꯨꯝ ꯑꯗꯨꯗ ꯊꯕꯛ ꯏꯪꯈꯥꯡ ꯁꯨꯗꯨꯅ ꯂꯩꯔꯤꯕ ꯃꯤꯁꯤꯡ ꯑꯗꯨꯕꯨ ꯃꯍꯥꯛꯀꯤ ꯑꯣꯗꯤꯌꯦꯟꯁ ꯑꯣꯏꯍꯜꯂꯗꯨꯅ ꯅꯝꯗꯨꯅ ꯏꯁꯩ ꯇꯥꯍꯟꯗꯨꯅ ꯂꯩꯔꯝꯕꯒꯤ ꯃꯑꯣꯡ ꯑꯗꯨ ꯊꯦꯡꯅꯈꯤ ꯃꯐꯝ ꯑꯗꯨꯗ ꯃꯅꯦ ꯑꯃꯁꯨꯡ ꯄꯨꯖꯥ ꯑꯗꯨ ꯂꯥꯛꯇꯨꯅ ꯆꯥ ꯑꯗꯨ ꯄꯤꯗꯨꯅ ꯉꯥꯛꯇꯪꯗꯤ ꯕ꯭ꯔꯦꯛ ꯊꯥꯁꯤ ꯍꯥꯏꯗꯨꯅ ꯍꯥꯏꯔꯛꯏ ꯃꯇꯧ ꯑꯁꯨꯝꯅ ꯃꯐꯝ ꯑꯗꯨꯗ ꯂꯩꯔꯤꯕ ꯊꯕꯛ ꯏꯪꯈꯥꯡ ꯇꯧꯔꯤꯕ ꯃꯤꯁꯤꯡ ꯑꯗꯨꯁꯨ ꯃꯅꯦ ꯑꯗꯨꯅ ꯅꯁꯥ ꯅꯁꯥꯒꯤ ꯊꯕꯛ ꯇꯧꯁꯨ ꯍꯥꯏꯗꯨꯅ ꯂꯣꯏꯅ ꯇꯥꯟꯊꯣꯛꯈꯤ ꯑꯗꯨꯕꯨ ꯃꯈꯣꯏꯒꯤ ꯃꯈꯨꯔꯥ ꯑꯗꯨꯅꯗꯤ ꯌꯥꯝꯅ ꯁꯥꯎꯔꯗꯨꯅ ꯀꯔꯤꯒꯤꯅꯣ ꯅꯍꯥꯛꯅ ꯑꯩꯒꯤ ꯚꯥꯕꯣꯛꯁꯤꯡ ꯑꯁꯤꯕꯨ ꯂꯣꯏꯅ ꯇꯥꯟꯊꯣꯛꯂꯤꯕꯁꯤꯕꯨ ꯍꯥꯏꯗꯨꯅ ꯍꯪꯉꯤ ꯌꯨꯝꯒꯤ ꯊꯕꯛ ꯏꯪꯈꯥꯡ ꯇꯧꯒꯗꯕ ꯃꯤꯁꯤꯡ ꯑꯁꯤꯅ ꯃꯍꯥꯛꯅ ꯐꯥꯖꯤꯜꯂꯗꯨꯅ ꯚꯥꯕꯣꯛ ꯎꯍꯟꯗꯨꯅ ꯂꯩꯔꯕꯅꯤꯅ ꯌꯨꯝꯒꯤ ꯊꯕꯛ ꯏꯪꯈꯥꯡꯁꯤꯡ ꯑꯁꯤ ꯑꯩꯅ ꯂꯣꯏꯅ ꯇꯧꯗꯨꯅ ꯂꯩꯔꯦ ꯍꯥꯏꯗꯨꯅ ꯃꯍꯥꯛꯅ ꯃꯈꯨꯔꯥ ꯑꯗꯨꯗ ꯌꯥꯝꯅ ꯁꯥꯎꯈꯤ ꯃꯗꯨꯒꯤꯗꯤ ꯃꯍꯥꯛꯁꯨ ꯃꯐꯝ ꯑꯗꯨꯗ ꯆꯠꯈꯤ ꯄꯨꯖꯥꯁꯨ ꯆꯥ ꯁꯦꯝꯂꯗꯨꯅ ꯆꯥ ꯑꯗꯨ ꯃꯍꯥꯛꯅ ꯃꯈꯨꯔꯥ ꯑꯗꯨꯗ ꯄꯤꯊꯛꯀꯦ ꯇꯧꯕ ꯃꯇꯝꯗ ꯀꯔꯤꯒꯨꯝꯕ ꯅꯪꯅ ꯑꯩꯒꯤ ꯏꯁꯩ ꯇꯥꯕ ꯇꯥꯔꯒꯗꯤ ꯑꯩ ꯆꯥꯗꯨ ꯊꯛꯀꯦ ꯅꯠꯇ꯭ꯔꯒꯗꯤ ꯊꯛꯑꯣꯏ ꯍꯥꯏꯗꯨꯅ ꯃꯍꯥꯛꯁꯨ ꯄꯨꯖꯥꯗ ꯄꯩꯁꯟꯅꯔꯝꯃꯤ ꯄꯨꯖꯥꯁꯨ ꯐꯔꯦ ꯑꯗꯨ ꯇꯥꯔꯒꯗꯤ ꯇꯥꯒꯦ ꯍꯥꯏꯗꯨꯅ ꯏꯁꯩ ꯑꯗꯨ ꯁꯛꯂꯣ ꯍꯥꯏꯗꯨꯅ ꯆꯥ ꯑꯗꯨ ꯁꯦꯝꯂꯤꯉꯩ ꯇꯥꯟꯖꯥꯗꯨꯗ ꯄꯥꯔꯁꯦꯜ ꯑꯃ ꯂꯥꯛꯏ ꯍꯥꯏꯗꯨꯅ ꯃꯅꯦꯗꯨꯅ ꯄꯥꯔꯁꯦꯜ ꯑꯃ ꯄꯨꯗꯨꯅ ꯂꯥꯛꯏ ꯌꯥꯎꯔꯤꯕ ꯄꯥꯔꯁꯦꯜ ꯑꯗꯨꯗꯤ ꯀꯦꯁꯦꯠ ꯑꯃ ꯑꯣꯏꯗꯨꯅ ꯂꯩꯔꯝꯃꯤ ꯀꯦꯁꯦꯠ ꯑꯁꯤ ꯃꯈꯨꯔꯥ ꯑꯃꯁꯨꯡ ꯃꯅꯦꯒꯤ ꯃꯆꯥꯅꯨꯄꯥ ꯑꯖꯦꯅ ꯊꯥꯔꯛꯈꯤꯕ ꯀꯦꯁꯦꯠꯅꯤ ꯑꯖꯦ ꯍꯥꯏꯔꯤꯕ ꯅꯨꯄꯥ ꯑꯁꯤ ꯐꯣꯔꯦꯟꯗ ꯂꯥꯏꯔꯤꯛ ꯇꯝꯗꯨꯅ ꯕꯤꯖꯤꯅꯦꯁ ꯇꯧꯗꯨꯅ ꯂꯩꯈ꯭ꯔꯕꯅꯤ ꯑꯗꯨꯒ ꯑꯖꯦ ꯑꯃꯁꯨꯡ ꯄꯨꯖꯥ ꯑꯁꯤ ꯑꯉꯥꯡ ꯑꯣꯏꯔꯤꯉꯩꯗꯒꯤ ꯌꯥꯝꯅ ꯂꯨꯅ ꯇꯤꯟꯅꯔꯛꯄ ꯃꯔꯨꯞ ꯉꯥꯛꯇ ꯑꯣꯏꯔꯝꯃꯤ ꯑꯖꯦꯅ ꯊꯥꯔꯛꯂꯤꯕ ꯀꯦꯁꯦꯠ ꯑꯗꯨ ꯃꯍꯥꯛꯅ ꯇꯦꯞ ꯔꯦꯀꯣꯔꯗꯔ ꯑꯗꯨꯗ ꯍꯥꯞꯆꯤꯜꯂꯗꯨꯅ ꯇꯥꯗꯨꯅ ꯌꯦꯡꯈꯤ ꯑꯖꯦ ꯑꯁꯤ ꯃꯐꯝ ꯑꯗꯨꯗ ꯌꯥꯝꯅ ꯄ꯭ꯂꯦꯕꯣꯏ ꯑꯃꯗꯧꯅ ꯑꯃꯃꯨꯛ ꯀꯣꯏꯔꯦ ꯍꯥꯏꯗꯨꯅ ꯂꯩ ꯑꯃꯁꯨꯡ ꯃꯈꯣꯏ ꯑꯅꯤꯁꯤ ꯌꯥꯝꯅ ꯅꯨꯡꯁꯤꯅꯅ ꯃꯔꯨꯞ ꯑꯃꯗꯧꯅ ꯄꯥꯎ ꯑꯗꯨ ꯇꯝꯃꯛꯏ
ꯃꯗꯨꯒꯤ ꯃꯅꯦꯗꯨꯅ ꯍꯥꯏꯔꯛꯏ ꯃꯇꯝ ꯑꯁꯤ ꯀꯔꯝꯅ ꯍꯧꯈꯤꯕꯅꯣ ꯈꯪꯍꯧꯗ꯭ꯔꯦ ꯃꯦꯖꯔ ꯁꯥꯕ ꯑꯃꯁꯨꯡ ꯒꯤꯇꯥ ꯑꯗꯨ ꯑꯦꯛꯁꯤꯗꯦꯟ ꯊꯣꯛꯈꯤꯕ ꯃꯇꯝ ꯑꯗꯨꯗ ꯃꯍꯥꯛ ꯑꯁꯤ ꯑꯩꯈꯣꯏꯗ ꯁꯤꯟꯅꯔꯝꯕꯅꯤ ꯃꯇꯥꯡ ꯑꯁꯤꯗ ꯑꯩꯈꯣꯏꯅ ꯈꯪꯕ ꯉꯝꯂꯤꯕ ꯑꯁꯤ ꯄꯨꯖꯥꯒꯤ ꯃꯃꯥ ꯃꯄꯥ ꯂꯩꯇ꯭ꯔꯦ ꯍꯥꯏꯕꯁꯤꯃꯗꯤ ꯑꯩꯈꯣꯏꯅ ꯈꯪꯕ ꯉꯝꯂꯦ ꯁꯣꯝ ꯅꯥꯀꯟꯗꯅ ꯀꯦꯁꯦꯠ ꯑꯗꯨꯗ ꯑꯆꯦꯅ ꯍꯥꯏꯔꯛꯂꯤꯕ ꯋꯥꯐꯝꯁꯤꯡ ꯑꯁꯤ ꯇꯥꯔꯨꯕ ꯃꯇꯝꯗ ꯀꯔꯤꯝꯇ ꯊꯧꯁꯥꯗꯕꯤꯗ ꯃꯍꯥꯛꯁꯨ ꯌꯨꯝ ꯑꯗꯨꯒꯤ ꯊꯕꯛ ꯏꯪꯈꯥꯡ ꯁꯨꯗꯨꯅ ꯂꯩ ꯃꯗꯨꯗ ꯑꯖꯦꯅ ꯍꯥꯏꯔꯛꯏ ꯑꯩꯒꯤ ꯅꯨꯄꯤꯁꯤꯡ ꯑꯁꯤ ꯑꯅꯝꯕꯅ ꯂꯣꯏꯅ ꯀꯥꯏꯅꯈ꯭ꯔꯦ ꯇꯤꯅꯥꯁꯨ ꯍꯤꯟꯗꯤ ꯐꯤꯂꯝ ꯄꯥꯝꯗꯦꯅ ꯀꯥꯏꯅ ꯊꯣꯛꯈ꯭ꯔꯦ ꯑꯗꯨꯒ ꯗꯣꯂꯤꯗꯤ ꯍꯟꯗꯛꯇꯤ ꯍꯤꯟꯗꯤ ꯐꯤꯂꯝ ꯄꯥꯝꯃꯦꯅ ꯃꯍꯥꯛ ꯑꯃꯨꯛ ꯀꯣꯏꯅꯔꯦ ꯃꯗꯨꯒꯤ ꯃꯍꯥꯛꯁꯨ ꯃꯇꯝ ꯈꯔ ꯂꯩꯔꯒ ꯕꯣꯝꯕꯦ ꯊꯣꯛꯂꯛꯂꯅꯤ ꯍꯥꯏꯗꯨꯅ ꯍꯥꯏꯔꯛꯏ ꯑꯃꯁꯨꯡ ꯃꯁꯤꯗ ꯀꯦꯁꯦꯠ ꯑꯁꯤꯗ ꯉꯥꯡꯅꯔꯤꯕ ꯋꯥꯉꯥꯡ ꯁꯉꯥꯡꯁꯤꯡ ꯑꯁꯤ ꯃꯤ ꯑꯃꯒ ꯇꯦꯂꯤꯐꯣꯟꯗ ꯋꯥꯔꯤ ꯁꯥꯟꯅꯕꯗꯧꯅ ꯑꯖꯦꯅ ꯉꯥꯡꯂꯤꯕ ꯋꯥꯐꯝꯁꯤꯡ ꯑꯗꯨꯒꯤ ꯄꯥꯎꯈꯨꯝ ꯑꯗꯨ ꯄꯨꯖꯥꯅ ꯂꯣꯏꯅ ꯄꯤꯗꯨꯅ ꯋꯥꯔꯤ ꯁꯥꯟꯅꯗꯨꯅ ꯂꯩꯕꯅꯤ ꯃꯗꯨꯒꯤ ꯁꯣꯝ ꯅꯥꯀꯟꯗꯅ ꯁꯤꯟ ꯑꯃꯗꯅ ꯅꯤꯁꯥꯁꯨ ꯃꯍꯥꯛꯀꯤ ꯐꯤꯔꯣꯜ ꯍꯣꯡꯗꯣꯛꯅꯤꯡꯉꯩ ꯇꯥꯟꯖꯥ ꯑꯗꯨꯗ ꯔꯥꯍꯨꯜꯁꯨ ꯀꯔꯤꯝꯇ ꯃꯣꯡ ꯍꯥꯗꯕꯤꯗ ꯅꯨꯄꯤꯅ ꯂꯩꯔꯤꯕ ꯀꯥ ꯑꯗꯨꯗ ꯆꯪꯉꯛꯏ ꯑꯃꯁꯨꯡ ꯃꯍꯥꯛꯀꯤ ꯀꯦꯁꯦꯠ ꯑꯗꯨ ꯀꯗꯥꯏꯗ ꯂꯩꯈ꯭ꯔꯦ ꯍꯥꯏꯗꯨꯅ ꯍꯪꯉꯤ ꯃꯗꯨꯗ ꯃꯤ ꯑꯃꯅ ꯗ꯭ꯔꯦꯁ ꯍꯣꯡꯂꯤꯉꯩ ꯃꯇꯝꯗ ꯀꯔꯝꯅ ꯆꯪꯉꯛꯀꯅꯤ ꯀꯔꯝꯅ ꯇꯧꯒꯅꯤ ꯍꯥꯏꯕꯁꯤ ꯈꯪꯗꯕ꯭ꯔꯥ ꯊꯣꯡ ꯊꯤꯜꯂ ꯆꯪꯉꯛꯎ ꯌꯥꯗ꯭ꯔꯥ ꯍꯥꯏꯗꯨꯅ ꯅꯤꯁꯥꯅ ꯌꯥꯝꯅ ꯁꯥꯎꯏ ꯃꯗꯨꯗ ꯔꯥꯍꯨꯜꯅ ꯅꯪꯁꯨ ꯑꯩ ꯐꯤꯔꯣꯜ ꯁꯦꯠꯂꯤꯉꯩ ꯃꯇꯝꯗ ꯆꯪꯉꯛꯂꯤꯕꯗꯨꯗꯤ ꯍꯥꯏꯗꯨꯅ ꯍꯪꯉꯤ ꯅꯨꯄꯤꯒ ꯅꯨꯄꯥꯒꯕꯨ ꯃꯥꯟꯅꯕ ꯌꯥꯕ꯭ꯔꯥ ꯍꯥꯏꯗꯨꯅ ꯍꯥꯏꯔꯛꯏ ꯃꯗꯨ ꯔꯥꯍꯨꯜꯅ ꯅꯪꯕꯨ ꯀꯔꯝ ꯀꯥꯟꯗ ꯅꯨꯄꯤꯗꯧꯅ ꯇꯧꯒꯦꯅꯦ ꯅꯪꯒꯤ ꯅꯨꯄꯥꯒ ꯆꯞ ꯃꯥꯟꯅꯗꯥꯏꯅꯦ ꯇꯥꯅꯤꯡꯗꯦ ꯑꯩ ꯀꯦꯁꯦꯠꯇꯨ ꯄꯤꯔꯛꯎ ꯍꯥꯏꯗꯨꯅ ꯍꯥꯏꯔꯛꯏ ꯇꯥꯟꯖꯥ ꯑꯗꯨ ꯀꯦꯁꯦꯠ ꯑꯗꯨ ꯂꯧꯊꯣꯛꯂꯗꯨꯅ ꯅꯤꯁꯥꯅ ꯑꯩꯉꯣꯟꯗ ꯍꯥꯟꯅ ꯂꯥꯜꯂꯦ ꯍꯥꯏꯖꯧ ꯑꯗꯨ ꯑꯣꯏꯇꯥꯔꯒꯗꯤ ꯄꯤꯒꯦ ꯍꯥꯏꯗꯨꯅ ꯍꯥꯏꯔꯛꯏ ꯀꯔꯤꯒꯤ ꯂꯥꯜꯂꯦ ꯍꯥꯏꯖꯕ ꯍꯥꯏꯗꯨꯅ ꯃꯈꯣꯏ ꯑꯅꯤ ꯀꯣꯏꯇꯥꯟ ꯇꯥꯟꯅꯗꯨꯅ ꯁꯥꯟꯅꯈꯤ ꯔꯥꯍꯨꯜꯅ ꯅꯤꯁꯥꯒꯤ ꯃꯈꯨꯠ ꯑꯗꯨꯕꯨ ꯂꯩꯊꯠꯂꯗꯨꯅ ꯀꯦꯁꯦꯠ ꯑꯗꯨ ꯄꯤꯔꯛꯎ ꯍꯥꯏꯗꯨꯅ ꯍꯥꯏꯔꯛꯏ ꯀꯦꯁꯦꯠ ꯑꯗꯨ ꯄꯤꯔꯕ ꯃꯇꯨꯡꯗ ꯑꯩꯉꯣꯟꯗ ꯂꯥꯜꯂꯦ ꯍꯥꯏꯖꯔꯛꯎ ꯍꯥꯏꯗꯨꯅ ꯍꯥꯏꯔꯛꯏ ꯀꯩꯗꯧꯕ ꯍꯥꯏꯗꯨꯕ ꯍꯥꯏꯗꯨꯅ ꯍꯥꯏꯔꯛꯄꯗꯒꯤ ꯔꯥꯍꯨꯜꯅ ꯑꯃꯨꯛ ꯃꯍꯥꯛꯀꯤ ꯃꯈꯨꯠ ꯑꯗꯨ ꯀꯟꯅ ꯂꯩꯊꯦꯛꯄꯗꯒꯤ ꯂꯥꯜꯂꯦ ꯍꯥꯏꯗꯨꯅ ꯑꯃꯨꯛ ꯍꯥꯏꯖꯔꯛꯏ ꯃꯗꯒꯤꯗꯤ ꯔꯥꯍꯨꯜ ꯏꯁ ꯗ ꯕꯦꯁ ꯍꯥꯏꯔꯝꯗꯨꯅ ꯃꯐꯝ ꯑꯗꯨꯗꯒꯤ ꯔꯥꯍꯨꯜꯁꯨ ꯆꯠꯈꯤ ꯃꯗꯨꯒꯤꯗꯤ ꯅꯤꯁꯥꯁꯨ ꯁꯥꯎꯗꯨꯅ ꯔꯥꯍꯨꯜ ꯑꯁꯤ ꯌꯥꯝꯅ ꯐꯠꯇꯕ ꯃꯤꯅꯤ ꯑꯗꯨꯒ ꯅꯪꯒꯤ ꯄ꯭ꯂꯦ ꯑꯗꯨꯗ ꯑꯩ ꯗꯥꯟꯁ ꯇꯧꯔꯣꯏ ꯍꯥꯏꯗꯨꯅ ꯍꯥꯏꯔꯛꯏ ꯔꯥꯍꯨꯜꯁꯨ ꯃꯍꯥꯛꯄꯨ ꯂꯛꯅꯔꯗꯨꯅ ꯅꯪ ꯅꯠꯇ꯭ꯔꯁꯨ ꯅꯨꯄꯤ ꯃꯌꯥꯝ ꯂꯩꯅ ꯗꯥꯟꯁ ꯇꯧꯕꯤꯅꯕ ꯍꯥꯏꯗꯨꯅ ꯍꯥꯏꯔꯛꯏ ꯃꯗꯨꯗ ꯑꯩꯒꯨꯝꯕ ꯅꯨꯄꯤꯗꯤ ꯀꯅꯥꯝꯇ ꯐꯪꯂꯣꯏ ꯍꯥꯏꯗꯨꯅ ꯅꯤꯁꯥꯁꯨ ꯃꯐꯝ ꯑꯗꯨꯗ ꯁꯥꯎꯗꯨꯅ ꯂꯩꯍꯧꯏ ꯁꯣꯝ ꯅꯥꯀꯟꯗꯅ ꯄꯨꯖꯥꯁꯨ ꯑꯦꯔꯣꯕꯤꯛ ꯗꯥꯟꯁ ꯇꯧꯕ ꯂꯩ ꯑꯦꯔꯣꯕꯤꯛ ꯗꯥꯟꯁ ꯇꯧꯅ ꯃꯍꯥꯛꯀꯤ ꯃꯃꯥꯟꯅꯕꯤꯗꯨꯅ ꯃꯍꯥꯛ ꯂꯨꯍꯣꯡꯗꯣꯔꯦ ꯍꯥꯏꯗꯨꯅ ꯍꯥꯏꯔꯛꯄꯗꯒꯤ ꯃꯈꯣꯏꯒꯤ ꯑꯦꯔꯣꯕꯤꯛ ꯆꯣꯡꯉꯝꯕ ꯑꯗꯨ ꯈꯪꯂꯦꯞ ꯂꯦꯞꯈꯤ ꯃꯈꯣꯏ ꯑꯅꯤꯁꯨ ꯃꯐꯝ ꯑꯗꯨꯗꯒꯤ ꯊꯣꯛꯂꯛꯇꯨꯅ ꯅꯪꯅ ꯂꯨꯍꯣꯡꯗ꯭ꯔꯤꯕ ꯅꯨꯄꯥꯗꯨꯕꯨ ꯀꯃꯥꯏꯅ ꯇꯧꯕ ꯅꯨꯄꯥꯅꯣ ꯍꯥꯏꯗꯨꯅ ꯄꯨꯖꯥꯅ ꯍꯪꯉꯤ ꯃꯁꯛ ꯈꯪꯗꯕ ꯅꯨꯄꯥꯗꯨꯒ ꯅꯪꯒ ꯀꯔꯝꯅ ꯂꯨꯍꯣꯡꯗ꯭ꯔꯤꯕꯅꯣ ꯍꯥꯏꯗꯨꯅ ꯍꯪꯉꯤ ꯃꯗꯨ ꯃꯃꯥꯟꯅꯕꯤꯗꯨꯅ ꯈꯪꯉꯤ ꯀꯩꯅꯣ ꯃꯍꯥꯛ ꯑꯁꯤ ꯑꯩꯒ ꯈꯪꯅꯔꯛꯄꯁꯨ ꯀꯨꯏꯔꯦ ꯑꯗꯨꯒ ꯀꯄꯨꯔ ꯑꯪꯀꯜꯒꯤ ꯃꯆꯥꯅꯤ ꯍꯥꯏꯗꯨꯅ ꯍꯥꯏꯔꯛꯏ ꯃꯗꯨꯗ ꯄꯨꯖꯥꯅ ꯍꯥꯏꯔꯛꯏ ꯀꯔꯤꯅꯣ ꯍꯥꯏꯁꯤꯕꯣ ꯅꯪ ꯃꯍꯥꯛꯄꯨ ꯅꯨꯡꯁꯤꯕꯗꯤ ꯅꯠꯇꯅ ꯃꯗꯨꯗ ꯃꯃꯥꯟꯅꯕꯤꯗꯨꯅ ꯀꯔꯤ ꯅꯨꯡꯁꯤꯕꯒꯤ ꯋꯥꯕꯨ ꯀꯩꯅꯣ ꯅꯨꯡꯁꯤꯕ ꯑꯗꯨꯗꯤ ꯂꯨꯍꯣꯡꯂꯕ ꯃꯇꯨꯡꯗ ꯀꯣꯟꯅ ꯑꯗꯨꯝ ꯅꯨꯡꯁꯤꯔꯛꯑꯁꯨ ꯌꯥꯕꯗꯨꯕꯣ ꯀꯩꯅꯣ ꯅꯪꯅ ꯉꯥꯡꯂꯤꯕꯗꯨ ꯍꯥꯏꯗꯨꯅ ꯄꯨꯖꯥꯅ ꯍꯥꯏꯔꯛꯏ ꯃꯗꯨꯗ ꯃꯃꯥꯟꯅꯕꯤꯗꯨꯅ ꯄꯨꯖꯥ ꯑꯩꯈꯣꯏꯁꯦ ꯑꯉꯥꯡ ꯑꯣꯏꯗ꯭ꯔꯕꯅꯤꯅꯦ ꯑꯩꯈꯣꯏꯁꯦ ꯍꯧꯖꯤꯛ ꯃꯪꯂꯥꯟꯒꯤ ꯇꯥꯏꯕꯪꯗꯒꯤ ꯊꯣꯛꯂꯛꯄꯒꯤ ꯃꯇꯝ ꯑꯗꯨ ꯑꯣꯏꯔꯕꯅꯤ ꯑꯩꯈꯣꯏꯅ ꯄꯥꯝꯖꯔꯤꯕ ꯅꯨꯄꯥ ꯑꯩꯈꯣꯏꯅ ꯅꯨꯡꯁꯤꯖꯔꯤꯕ ꯅꯨꯄꯥ ꯑꯗꯨꯒ ꯑꯩꯈꯣꯏꯅ ꯊꯨꯡꯅꯒꯅꯤ ꯍꯥꯏꯕ ꯅꯨꯄꯥ ꯑꯗꯨꯒ ꯆꯞ ꯃꯥꯟꯅꯒꯅꯤ ꯍꯥꯏꯕꯁꯤꯃꯗꯤ ꯂꯩꯇꯕꯅꯤ ꯑꯩꯈꯣꯏꯗꯤ ꯏꯟꯗꯤꯌꯥ ꯃꯆꯥ ꯑꯣꯏꯕꯅꯤꯅ ꯅꯨꯄꯥ ꯑꯁꯦ ꯑꯩꯈꯣꯏꯅꯁꯨ ꯈꯜꯂꯣꯏ ꯑꯩꯈꯣꯏꯒꯤꯗꯃꯛꯇ ꯀꯅꯥꯒꯨꯝꯕ ꯑꯃꯅ ꯈꯟꯕꯤꯗꯣꯔꯤꯕꯅꯤ ꯑꯗꯨꯒ ꯃꯈꯣꯏꯕꯨ ꯑꯩꯈꯣꯏꯅ ꯑꯁꯨꯝ ꯅꯨꯡꯁꯤꯕ ꯑꯗꯣ ꯇꯝꯃꯛꯇꯣꯔꯤꯕꯅꯤ ꯃꯁꯤꯁꯦ ꯑꯆꯨꯝꯕꯅꯤ ꯑꯗꯨꯒ ꯃꯁꯤꯒꯤ ꯑꯆꯨꯝꯕꯁꯦ ꯅꯪꯁꯨ ꯉꯜꯂꯤꯉꯩꯗ ꯒ꯭ꯌꯥꯟ ꯇꯥꯍꯧꯕꯅ ꯍꯦꯟꯅ ꯐꯒꯅꯤ ꯋꯥꯍꯩꯗꯨ ꯇꯥꯔꯛꯄ ꯃꯇꯝꯗ ꯄꯨꯖꯥꯅ ꯀꯩꯅꯣ ꯑꯟꯖꯂꯤ ꯅꯪꯅ ꯈꯜꯂꯤꯕꯁꯤꯕꯣ ꯃꯗꯨꯒꯤ ꯑꯔꯥꯟꯕ ꯊꯕꯛ ꯑꯗꯨꯗꯤ ꯇꯧꯗꯕꯅ ꯐꯒꯅꯤꯗ ꯌꯦꯡꯉꯨ ꯅꯪꯒꯤꯗꯃꯛꯇ ꯀꯅꯥꯒꯨꯝꯕ ꯑꯃ ꯁꯣꯏꯗꯅ ꯁꯥꯗꯨꯅ ꯂꯩꯔꯝꯒꯅꯤ ꯅꯪꯁꯨ ꯃꯍꯥꯛꯄꯨ ꯉꯥꯏꯒꯗꯕꯅꯤ ꯃꯗꯨꯅ ꯃꯃꯥꯟꯅꯕꯤꯗꯨꯅ ꯀꯅꯥ ꯈꯪꯖꯅꯤꯒꯦ ꯃꯍꯥꯛ ꯑꯣꯏꯔꯝꯂꯕꯗꯤ ꯑꯩꯒꯤ ꯌꯥꯝꯅ ꯆꯦꯠꯄ ꯊꯥꯖꯕ ꯍꯥꯏꯇꯥꯔꯒꯗꯤ ꯑꯩꯒꯤꯗꯃꯛꯇ ꯁꯦꯝꯂꯤꯕ ꯅꯨꯄꯥꯗꯣ ꯃꯍꯥꯛ ꯁꯣꯏꯗꯅ ꯑꯣꯏꯒꯅꯤ ꯍꯥꯏꯕꯁꯤꯅꯤ ꯑꯗꯨꯒ ꯃꯁꯤꯒꯤ ꯊꯥꯖꯕꯁꯤꯒ ꯂꯣꯏꯅꯅ ꯑꯩꯗꯤ ꯄꯨꯟꯁꯤ ꯆꯨꯞꯄ ꯂꯦꯟꯈ꯭ꯔꯒꯦ ꯑꯗꯨꯒ ꯀꯅꯥꯅꯕꯨ ꯈꯪꯉꯨꯅꯤ ꯅꯪꯁꯨ ꯑꯁꯨꯝꯅ ꯊꯣꯛꯂꯛꯄ ꯍꯥꯏꯕꯗꯣ ꯍꯥꯏꯕꯗꯤ ꯅꯪꯒꯗꯤ ꯈꯪꯅꯕ ꯑꯗꯨꯕꯨ ꯅꯪꯅꯗꯤ ꯅꯨꯡꯁꯤꯔꯨꯗꯕ ꯃꯤꯗꯨꯒ ꯅꯪꯒ ꯂꯨꯍꯣꯡꯕꯁꯨ ꯌꯥꯏꯅ ꯑꯗꯨꯒ ꯅꯪꯅ ꯀꯣꯟꯅ ꯇꯞꯅ ꯃꯗꯨꯒꯤ ꯅꯨꯄꯥꯗꯨ ꯅꯪꯒꯤꯗꯃꯛꯇ ꯂꯥꯏꯅ ꯁꯦꯝꯃꯛꯈꯤꯕꯅꯤ ꯍꯥꯏꯕꯗꯣ ꯃꯍꯥꯛ ꯑꯣꯏꯔꯛꯄꯁꯨ ꯌꯥꯏ ꯃꯗꯨꯒꯤ ꯄꯨꯖꯥꯅ ꯍꯥꯏꯔꯦ ꯑꯩꯉꯣꯟꯗꯗꯤ ꯃꯗꯨꯅ ꯀꯩꯗꯧꯉꯩꯗꯁꯨ ꯊꯣꯛꯑꯣꯏꯗ ꯑꯩꯒꯤ ꯑꯄꯥꯝꯕ ꯅꯨꯄꯥꯗꯨꯗꯤ ꯑꯩꯒꯤ ꯊꯃꯣꯏꯅ ꯈꯣꯏꯖꯥꯖꯕꯗꯨꯗꯤ ꯑꯩꯅ ꯑꯗꯨꯝ ꯊꯤꯖꯒꯅꯤ ꯃꯗꯨꯒꯤ ꯁꯤꯟ ꯑꯃꯗꯅ ꯁꯣꯝ ꯅꯥꯀꯟꯗ ꯅꯤꯁꯥꯅ ꯔꯥꯍꯨꯜꯗ ꯆꯩꯔꯗꯨꯅ ꯂꯩ ꯀꯩꯅꯣ ꯔꯥꯍꯨꯜ ꯅꯪꯅ ꯈꯜꯂꯤꯕꯁꯤꯕꯣ ꯃꯁꯤꯒꯤ ꯅꯨꯄꯤꯁꯤ ꯂꯩꯁꯨ ꯂꯩꯇꯅ ꯑꯣꯏꯊꯣꯛꯇꯕ ꯊꯕꯛꯁꯦ ꯇꯧꯅꯕ ꯍꯣꯠꯅꯔꯤꯕꯁꯤ ꯀꯔꯤꯒꯤꯅꯣ ꯀꯩꯅꯣ ꯅꯪꯅ ꯍꯥꯏꯅꯤꯡꯉꯤꯁꯤꯕꯣ ꯍꯥꯏꯗꯨꯅ ꯍꯪꯉꯤ ꯃꯗꯨꯗ ꯅꯤꯁꯥꯅ ꯍꯥꯏꯔꯛꯏ ꯃꯁꯤꯒꯤ ꯃꯥꯌꯥ ꯍꯥꯏꯔꯤꯕ ꯅꯨꯄꯤꯁꯤꯗꯤ ꯃꯍꯥꯛꯀꯤ ꯃꯪꯂꯥꯟ ꯑꯗꯨꯗꯒꯤ ꯊꯣꯛꯂꯛꯀꯦ ꯍꯥꯏꯕꯒꯤ ꯋꯥꯈꯜꯂꯣꯟ ꯑꯝꯇ ꯂꯩꯇꯦ ꯑꯗꯨꯒ ꯍꯧꯖꯤꯛꯀꯥꯟꯒꯤ ꯅꯨꯄꯤꯁꯤꯒ ꯃꯁꯤꯒꯤ ꯋꯥꯐꯝꯁꯤꯒ ꯌꯥꯝꯅ ꯆꯥꯟꯅꯗꯕ ꯍꯥꯏꯕꯗꯨ ꯑꯣꯏꯔꯦ ꯅꯪꯅ ꯁꯤꯗꯩꯗ ꯄ꯭ꯂꯦꯗ ꯏꯔꯤꯕ ꯀꯦꯔꯦꯛꯇꯔ ꯑꯁꯤꯗꯤ ꯌꯥꯝꯅ ꯆꯥꯟꯅꯗꯦ ꯍꯥꯏꯗꯨꯅ ꯍꯥꯏꯔꯛꯏ ꯆꯥꯟꯅꯒꯦꯔꯥ ꯆꯥꯟꯅꯔꯣꯏꯔꯥ ꯃꯗꯨ ꯑꯗꯨꯝ ꯑꯣꯏꯗꯣꯔꯤꯕꯅꯤ ꯍꯥꯏꯗꯨꯅ ꯍꯥꯏꯔꯛꯏ ꯃꯗꯨꯅ ꯅꯤꯁꯥꯅ ꯍꯧꯖꯤꯛꯀꯥꯟꯒꯤ ꯃꯣꯗꯔꯟ ꯅꯨꯄꯤꯗꯕꯨ ꯑꯁꯨꯝꯅ ꯌꯥꯕ꯭ꯔꯅꯦ ꯃꯣꯗꯔꯟ ꯅꯨꯄꯤ ꯅꯠꯇꯦꯃꯤ ꯃꯍꯥꯛ ꯑꯁꯦ ꯃꯗꯨꯒꯤ ꯅꯤꯁꯥꯅ ꯍꯥꯏꯔꯛꯏ ꯅꯨꯄꯤ ꯑꯃꯒꯤ ꯃꯇꯥꯡꯗ ꯅꯪꯅꯕꯨ ꯀꯔꯤ ꯈꯪꯂꯤꯒꯦ ꯅꯨꯄꯤ ꯑꯃꯇꯒ ꯅꯨꯡꯁꯤꯅꯕꯁꯨ ꯅꯠꯇꯦ ꯃꯗꯨꯅ ꯔꯥꯍꯨꯜꯅ ꯍꯥꯏꯔꯛꯏ ꯅꯨꯡꯁꯤꯅꯒꯦꯔꯥ ꯅꯨꯡꯁꯤꯅꯔꯣꯏꯔꯥ ꯑꯗꯨ ꯑꯣꯏꯇꯥꯔꯒꯁꯨ ꯑꯩꯅ ꯔꯣꯃꯥꯟꯇꯤꯛ ꯑꯣꯏꯔꯕ ꯄ꯭ꯂꯦ ꯀꯌꯥꯃꯔꯨꯝ ꯄꯨꯊꯣꯛꯂꯤꯕꯁꯤꯗꯤ ꯅꯪꯒꯤ ꯃꯐꯝ ꯑꯁꯤꯗ ꯂꯩꯔꯤꯕ ꯃꯤꯁꯤꯡ ꯑꯁꯤꯅ ꯑꯝꯇ ꯌꯥꯔꯣꯏꯗ ꯍꯥꯏꯗꯨꯅ ꯅꯤꯁꯥꯅ ꯍꯥꯏꯔꯛꯏ ꯃꯗꯨꯗꯒꯤꯗꯤ ꯔꯥꯍꯨꯜꯁꯨ ꯃꯐꯝ ꯑꯗꯨꯗ ꯂꯩꯔꯤꯕ ꯃꯃꯥꯟꯅꯕꯁꯤꯡ ꯑꯗꯨꯗ ꯍꯪꯕ ꯃꯇꯝꯗ ꯈꯔ ꯑꯃꯅꯗꯤ ꯔꯥꯍꯨꯜꯒꯤ ꯁꯄꯣꯔꯠ ꯇꯧꯏ ꯈꯔ ꯑꯃꯅꯗꯤ ꯅꯤꯁꯥꯒꯤ ꯁꯄꯣꯔꯠ ꯇꯧꯏ ꯇꯧꯕꯇꯕꯨ ꯔꯥꯍꯨꯜꯅꯗꯤ ꯅꯈꯣꯏꯅ ꯍꯥꯏꯅꯤꯡꯕ ꯍꯥꯏꯇꯥꯔꯒꯁꯨ ꯑꯩꯅ ꯃꯁꯤꯒꯤ ꯅꯨꯄꯤ ꯑꯁꯤꯒꯤ ꯀꯦꯔꯦꯛꯇꯔ ꯑꯁꯤꯗꯤ ꯆꯦꯟꯖ ꯁꯨꯡꯇꯧ ꯇꯧꯔꯣꯏ ꯍꯥꯏꯗꯨꯅ ꯃꯍꯥꯛꯁꯨ ꯃꯐꯝ ꯑꯗꯨꯗꯒꯤ ꯆꯠꯈꯤ
ꯃꯗꯒꯤꯗꯤ ꯔꯥꯍꯨꯜꯗ ꯁꯄꯣꯔꯠ ꯇꯧꯔꯤꯕ ꯅꯨꯄꯥ ꯑꯗꯨꯗ ꯅꯤꯁꯥꯅ ꯆꯪꯁꯤꯜꯂꯗꯨꯅ ꯃꯁꯤꯒꯤ ꯄ꯭ꯂꯦ ꯑꯁꯤꯗ ꯌꯥꯎꯔꯤꯕ ꯃꯥꯌꯥ ꯍꯥꯏꯔꯤꯕ ꯀꯦꯔꯦꯛꯇꯔ ꯑꯁꯤꯕꯨ ꯅꯪꯕꯨ ꯈꯪꯕ ꯉꯝꯕ꯭ꯔꯥ ꯅꯪꯕꯨ ꯒ꯭ꯌꯥꯟ ꯇꯥꯔꯕ꯭ꯔꯥ ꯍꯥꯏꯗꯨꯅ ꯍꯪꯉꯤ ꯇꯥꯗꯦ ꯍꯥꯏꯗꯨꯅ ꯍꯥꯏꯔꯛꯏ ꯑꯗꯨ ꯇꯥꯔꯒꯗꯤ ꯃꯁꯤ ꯄ꯭ꯂꯦ ꯑꯁꯤ ꯁꯥꯟꯅꯕꯒꯤ ꯊꯣꯏꯗꯣꯛꯅ ꯃꯊꯧ ꯇꯥꯗꯕ꯭ꯔꯥ ꯍꯥꯏꯗꯨꯅ ꯍꯪꯉꯤ ꯃꯗꯨꯅ ꯃꯍꯥꯛꯁꯨ ꯀꯤꯃꯟꯈꯤꯗꯨꯅ ꯍꯣꯏꯅꯦ ꯃꯊꯧ ꯇꯥꯗꯦꯅꯦ ꯍꯥꯏꯗꯨꯅ ꯈꯨꯝꯃꯛꯏ ꯃꯗꯨꯅ ꯃꯃꯥꯟꯅꯕꯁꯤꯡ ꯑꯗꯨꯅ ꯀꯩꯅꯣ ꯅꯪꯕꯨ ꯋꯥ ꯑꯃꯃꯨꯛ ꯉꯥꯡ ꯇꯧꯔꯤꯁꯤꯅ ꯍꯥꯏꯗꯨꯅ ꯍꯥꯏꯔꯛꯏ ꯃꯗꯨꯗꯒꯤꯗꯤ ꯁꯣꯝ ꯅꯥꯀꯟꯗꯅ ꯔꯥꯍꯨꯜꯅ ꯏꯁꯩ ꯑꯃ ꯁꯛꯂꯛꯈꯤ ꯑꯗꯨꯁꯨ ꯃꯍꯥꯛꯅ ꯃꯥꯌꯥꯕꯨ ꯊꯥꯒꯠꯇꯨꯅ ꯁꯛꯂꯛꯂꯤꯕ ꯏꯁꯩꯅꯤ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯅꯤꯁꯥꯅ ꯔꯥꯍꯨꯜꯕꯨ ꯃꯣꯜ ꯑꯃꯗ ꯃꯍꯥꯛꯀꯤ ꯐꯤꯔꯣꯜ ꯂꯩꯕꯤꯅꯕꯒꯤꯗꯃꯛꯇ ꯄꯨꯗꯨꯅ ꯂꯥꯛꯏ ꯇꯁꯦꯡꯅ ꯍꯥꯏꯔꯕ ꯃꯇꯝꯗ ꯅꯤꯁꯥꯅꯕꯨꯗꯤ ꯔꯥꯍꯨꯜꯕꯨ ꯌꯥꯝꯅ ꯄꯥꯝꯖꯩ ꯌꯥꯝꯅ ꯅꯨꯡꯁꯤꯖꯩ ꯑꯗꯨꯕꯨ ꯃꯆꯤꯟꯃꯛꯅꯗꯤ ꯐꯣꯡꯗꯣꯛꯄ ꯉꯝꯖꯗꯦ ꯔꯥꯍꯨꯜꯅꯗꯤ ꯅꯤꯁꯥꯗ ꯎꯠꯂꯤꯕ ꯃꯑꯣꯡ ꯑꯗꯨ ꯎꯔꯨꯕ ꯃꯇꯝꯗ ꯅꯤꯁꯥꯅ ꯃꯍꯥꯛꯅ ꯅꯨꯡꯁꯤ ꯍꯥꯏꯗꯨꯅ ꯐꯣꯡꯗꯣꯛꯄꯁꯨ ꯉꯝꯖꯈꯤꯗꯕꯅꯤ ꯔꯥꯍꯨꯜꯅ ꯃꯍꯥꯛꯅ ꯐꯤꯔꯣꯜ ꯈꯔ ꯇ꯭ꯔꯥꯏ ꯇꯧꯅꯕꯒꯤꯗꯃꯛꯇ ꯊꯥꯖꯤꯜꯂꯤ ꯃꯗꯨꯅ ꯃꯐꯝ ꯑꯗꯨꯗ ꯃꯍꯥꯛꯅ ꯐꯤꯔꯣꯜꯁꯤꯡ ꯑꯗꯨ ꯔꯥꯍꯨꯜꯗ ꯂꯣꯏꯅ ꯍꯥꯞꯆꯤꯟꯕꯒꯤ ꯃꯑꯣꯡ ꯑꯗꯨ ꯎꯔꯨꯕ ꯃꯇꯝꯗ ꯃꯣꯜ ꯑꯗꯨꯗ ꯂꯩꯔꯤꯕ ꯃꯤꯁꯤꯡ ꯑꯗꯨꯅ ꯃꯉꯣꯟꯗ ꯌꯦꯡꯂꯛꯄꯒꯤ ꯃꯑꯣꯡ ꯑꯗꯨ ꯎꯔꯨꯕ ꯃꯇꯝꯗ ꯃꯍꯥꯛꯁꯨ ꯌꯥꯝꯅ ꯍꯩꯅꯗꯅ ꯅꯪ ꯃꯐꯝ ꯑꯁꯤꯗ ꯅꯊꯟꯇ ꯂꯥꯛꯂꯤꯕ꯭ꯔꯥ ꯍꯥꯏꯗꯨꯅ ꯍꯪꯉꯤ ꯍꯣꯏ ꯍꯥꯏꯗꯨꯅ ꯍꯥꯏꯔꯛꯏ ꯅꯔꯥꯏꯕꯛ ꯌꯥꯝ ꯐꯔꯕꯅꯤ ꯀꯔꯤꯒꯨꯝꯕ ꯅꯪꯅ ꯃꯣꯜꯗ ꯐꯤꯔꯣꯜ ꯂꯩꯕ ꯇꯥꯔꯒꯗꯤ ꯅꯨꯄꯤ ꯄꯨꯗꯕꯤꯗ ꯂꯥꯛꯎ ꯃꯊꯥ ꯌꯥꯝꯅ ꯁꯥꯒꯅꯤ ꯍꯥꯏꯗꯨꯅ ꯍꯥꯏꯔꯛꯏ ꯃꯗꯒꯤꯗꯤ ꯔꯥꯍꯨꯜꯗ ꯃꯍꯥꯛꯅ ꯐꯤꯔꯣꯜ ꯑꯃ ꯄꯤꯔꯗꯨꯅ ꯃꯁꯤ ꯇ꯭ꯔꯥꯏ ꯇꯧꯔꯁꯨ ꯍꯥꯏꯗꯨꯅ ꯔꯥꯍꯨꯜꯕꯨ ꯊꯥꯖꯤꯟꯈꯤ ꯔꯥꯍꯨꯜꯁꯨ ꯃꯐꯝ ꯑꯗꯨꯗ ꯍꯨꯏꯁꯦꯜ ꯈꯣꯡꯂꯗꯨꯅ ꯐꯤꯔꯣꯜ ꯍꯣꯡꯗꯣꯛꯂꯤꯉꯩ ꯇꯥꯏꯃꯤꯡ ꯑꯗꯨꯗ ꯇꯟꯖꯥ ꯑꯗꯨꯗ ꯃꯐꯝ ꯑꯗꯨꯗ ꯄꯨꯖꯥꯁꯨ ꯃꯍꯥꯛꯀꯤ ꯐꯤꯔꯣꯜ ꯑꯗꯨ ꯇ꯭ꯔꯥꯏ ꯇꯧꯅꯕꯒꯤꯗꯃꯛꯇ ꯂꯥꯛꯈꯤ ꯔꯥꯍꯨꯜꯅ ꯈꯣꯡꯂꯛꯂꯤꯕ ꯍꯨꯏꯁꯦꯜꯒꯤ ꯈꯣꯟꯖꯦꯜ ꯑꯗꯨ ꯇꯥꯕ ꯃꯇꯝꯗ ꯃꯍꯥꯛꯁꯨ ꯔꯤꯗꯝ ꯑꯃꯒ ꯂꯣꯏꯅꯅ ꯌꯥꯝꯅ ꯃꯨꯟꯅ ꯇꯥꯖꯈꯤ ꯐꯤꯔꯣꯜꯁꯤꯡ ꯑꯗꯨ ꯍꯣꯡꯗꯣꯛꯄ ꯂꯣꯏꯔꯕ ꯃꯇꯨꯡꯗ ꯔꯥꯍꯨꯜꯁꯨ ꯁꯤ ꯑꯣꯏꯗꯤ ꯌꯥꯔꯕ꯭ꯔꯥ ꯍꯥꯏꯗꯨꯅ ꯐꯨꯔꯤꯠ ꯈꯛꯇꯪ ꯂꯤꯠꯂꯒ ꯈꯣꯡꯒ꯭ꯔꯥꯎ ꯁꯦꯠꯇꯕꯤꯗ ꯊꯣꯛꯂꯛꯏ ꯃꯣꯜ ꯑꯗꯨ ꯂꯩꯔꯤꯕ ꯃꯤꯁꯤꯡ ꯑꯗꯨꯅ ꯔꯥꯍꯨꯜꯕꯨ ꯎꯔꯨꯕ ꯃꯇꯝꯗ ꯅꯣꯛꯁꯟꯅꯕꯤꯈꯤ ꯑꯃꯁꯨꯡ ꯅꯤꯁꯥꯅ ꯎꯔꯨꯕ ꯃꯇꯝꯗ ꯃꯍꯥꯛꯇꯤ ꯄꯨꯛꯂꯤ ꯄꯥꯏꯈꯤ ꯅꯣꯛꯆꯈꯤ ꯅꯪꯒꯤ ꯈꯣꯡꯒ꯭ꯔꯥꯎꯗꯤ ꯍꯥꯏꯗꯨꯅ ꯃꯍꯥꯛꯁꯨ ꯌꯦꯡꯊꯔꯛꯄ ꯃꯇꯝꯗꯗꯤ ꯃꯍꯥꯛꯁꯨ ꯏꯀꯥꯏꯃꯟꯈꯤꯗꯨꯅ ꯇ꯭ꯔꯥꯌꯦꯜ ꯔꯨꯝꯗ ꯆꯦꯟꯁꯤꯜꯂꯛꯄ ꯃꯇꯝꯗꯗꯤ ꯄꯨꯖꯥꯁꯨ ꯇ꯭ꯔꯥꯌꯦꯜ ꯂꯣꯏꯔꯗꯨꯅ ꯊꯣꯛꯂꯛꯄꯒꯤ ꯇꯟꯖꯥ ꯑꯗꯨ ꯆꯞ ꯆꯥꯅ ꯍꯦꯛ ꯊꯦꯡꯅꯕ ꯍꯥꯏꯕꯗꯨ ꯑꯣꯏꯈꯤ ꯃꯍꯥꯛꯅ ꯄꯨꯖꯥ ꯎꯔꯨꯕ ꯃꯇꯝꯗ ꯃꯃꯥꯏꯗꯨ ꯂꯩꯊꯣꯛꯂꯗꯨꯅ ꯄꯨꯖꯥ ꯎꯗꯅꯕꯒꯤꯗꯃꯛꯇ ꯏꯀꯥꯏ ꯈꯪꯖꯈꯤ ꯄꯨꯖꯥꯁꯨ ꯃꯐꯝ ꯑꯗꯨꯗꯒꯤ ꯅꯣꯛꯐꯦ ꯇꯧꯗꯨꯅ ꯆꯠꯈꯤ ꯑꯃꯁꯨꯡ ꯃꯍꯥꯛꯅ ꯇ꯭ꯔꯥꯌꯦꯜ ꯔꯨꯝ ꯑꯗꯨꯗ ꯆꯪꯂꯗꯨꯅ ꯃꯍꯥꯛꯀꯤ ꯈꯣꯡꯒ꯭ꯔꯥꯎ ꯑꯗꯨ ꯑꯃꯨꯛ ꯁꯦꯠꯆꯤꯟꯈꯤ ꯁꯤꯟ ꯑꯃꯗꯅ ꯑꯩꯈꯣꯏꯅ ꯎꯕ ꯐꯪꯂꯤꯕ ꯑꯁꯤ ꯄꯨꯖꯥꯒꯤ ꯃꯈꯨꯔꯥ ꯑꯗꯨꯒꯤ ꯕꯥꯔꯗꯦ ꯇꯥꯏ ꯍꯥꯏꯗꯨꯅ ꯃꯐꯝ ꯑꯗꯨꯗ ꯕꯥꯔꯗꯦ ꯄꯥꯔꯇꯤ ꯑꯃ ꯇꯧꯗꯨꯅ ꯂꯩ ꯕꯥꯔꯗꯦ ꯄꯥꯔꯇꯤ ꯑꯁꯤꯗ ꯌꯥꯎꯔꯤꯕꯁꯤ ꯃꯈꯣꯏ ꯏꯃꯨꯡꯗ ꯊꯕꯛ ꯏꯪꯈꯥꯡ ꯁꯨꯔꯤꯕ ꯃꯤꯁꯤꯡ ꯑꯗꯨꯒ ꯂꯣꯏꯅꯅ ꯃꯅꯦꯒ ꯃꯥꯒ ꯄꯨꯟꯅ ꯇꯧꯔꯒ ꯕꯥꯔꯗꯦ ꯑꯁꯤ ꯄꯥꯡꯊꯣꯛꯄꯅꯤ ꯕꯥꯔꯗꯦꯒꯤ ꯀꯦꯛ ꯑꯗꯨ ꯄꯨꯔꯛꯂꯗꯨꯅ ꯃꯈꯣꯏꯅ ꯀꯦꯛ ꯑꯗꯨ ꯍꯥꯡꯗꯣꯛꯂꯨꯕ ꯃꯇꯝꯗꯗꯤ ꯀꯦꯛ ꯅꯠꯇꯕꯤꯗ ꯁꯦꯟꯋꯤꯆ ꯉꯥꯛꯇ ꯉꯥꯏꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯈꯣꯏꯒꯤ ꯗꯦꯂꯤꯚꯔꯤꯁꯤ ꯑꯣꯟꯅꯈ꯭ꯔꯦ ꯍꯥꯏꯗꯨꯅ ꯃꯈꯣꯏ ꯀꯅꯥꯗ ꯗꯦꯂꯤꯚꯔꯤ ꯇꯧꯕꯅꯣ ꯍꯥꯏꯗꯨꯅ ꯆꯦ ꯑꯗꯨꯗ ꯄꯥꯗꯨꯅ ꯌꯦꯡꯕ ꯃꯇꯝꯗꯗꯤ ꯗꯦꯂꯤꯚꯔꯤ ꯑꯣꯟꯅꯔꯤꯕ ꯑꯁꯤꯗꯤ ꯔꯥꯍꯨꯜꯒ ꯗꯦꯂꯤꯚꯔꯤ ꯑꯣꯟꯅꯕꯅꯤ ꯁꯣꯝ ꯅꯥꯀꯟꯗꯅ ꯔꯥꯍꯨꯜꯅ ꯄꯥꯔꯁꯦꯜ ꯑꯗꯨ ꯍꯥꯡꯗꯣꯛꯂꯨꯕ ꯃꯇꯝꯗꯗꯤ ꯀꯦꯛ ꯌꯥꯎꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯑꯩꯈꯣꯏꯒꯤ ꯗꯦꯂꯤꯚꯔꯤꯁꯦ ꯑꯣꯟꯅꯔꯕ ꯃꯥꯜꯂꯦꯅꯦ ꯍꯥꯏꯗꯨꯅ ꯃꯈꯣꯏ ꯃꯁꯦꯜ ꯋꯥꯔꯤ ꯁꯥꯟꯅꯗꯨꯅ ꯂꯩ ꯑꯩꯗꯤ ꯆꯥꯛ ꯂꯥꯝꯕꯅ ꯂꯣꯏꯔꯦ ꯀꯦꯛ ꯑꯣꯏꯇꯥꯔꯁꯨ ꯆꯥꯔꯅꯤ ꯍꯥꯏꯗꯨꯅ ꯍꯥꯏꯔꯛꯏ ꯇꯧꯕꯇꯕꯨ ꯅꯤꯁꯥꯅꯗꯤ ꯀꯦꯛ ꯑꯁꯤ ꯃꯤ ꯑꯃꯅ ꯕꯥꯔꯗꯦ ꯇꯧꯕꯒꯤꯗꯃꯛꯇ ꯌꯥꯝꯅ ꯅꯨꯡꯁꯤꯅ ꯌꯥꯝꯅ ꯐꯖꯅ ꯁꯤꯡꯈꯤꯕ ꯑꯣꯏꯔꯝꯒꯅꯤ ꯃꯔꯝ ꯑꯗꯨꯅ ꯀꯦꯛ ꯑꯁꯤ ꯍꯟꯗꯣꯛꯆꯧ ꯍꯥꯏꯗꯨꯅ ꯍꯥꯏꯔꯛꯏ ꯔꯥꯍꯨꯜꯅꯗꯤ ꯑꯩꯈꯣꯏꯒꯤ ꯁꯦꯟꯋꯤꯆ ꯑꯗꯨ ꯃꯈꯣꯏꯅ ꯂꯣꯏꯅ ꯆꯥꯊꯣꯛꯂꯝꯂꯅꯤ ꯑꯩꯈꯣꯏꯁꯨ ꯆꯥꯊꯣꯛꯑꯁꯤ ꯍꯥꯏꯗꯨꯅ ꯍꯥꯏꯕ ꯃꯇꯝꯗ ꯅꯤꯁꯥꯅ ꯌꯥꯝꯃꯟꯗꯕꯗꯒꯤ ꯃꯍꯥꯛ ꯀꯦꯛ ꯑꯗꯨ ꯄꯨꯖꯥꯒꯤ ꯌꯨꯝꯗ ꯄꯨꯗꯨꯅ ꯂꯥꯛꯏ ꯄꯨꯖꯥꯒꯤ ꯌꯨꯝꯗ ꯂꯥꯛꯄ ꯃꯇꯝꯗ ꯃꯐꯝ ꯑꯗꯨꯗ ꯃꯈꯣꯏꯒꯤ ꯃꯈꯨꯔꯥ ꯑꯗꯨ ꯊꯣꯛꯂꯛꯏ ꯃꯈꯨꯔꯥ ꯑꯗꯨ ꯊꯣꯛꯂꯛꯄ ꯃꯇꯝꯗ ꯀꯩꯗꯧꯔꯦ ꯍꯥꯏꯗꯨꯅ ꯍꯪꯉꯤ ꯃꯗꯨꯗ ꯑꯩꯈꯣꯏꯒꯤ ꯁꯦꯟꯋꯤꯆ ꯑꯗꯨ ꯅꯈꯣꯏꯒꯤ ꯀꯦꯛ ꯑꯁꯤꯒ ꯑꯣꯟꯅꯔꯦ ꯃꯔꯝ ꯑꯗꯨꯅ ꯅꯈꯣꯏꯗ ꯃꯁꯤꯒꯤ ꯀꯦꯛ ꯑꯁꯤ ꯁꯤꯟꯅꯒꯤ ꯂꯥꯛꯄꯅꯤ ꯍꯦꯄꯤ ꯕꯥꯔꯗꯦ ꯍꯥꯏꯗꯨꯅ ꯍꯥꯏꯔꯛꯏ ꯇꯧꯕꯇꯕꯨ ꯃꯈꯨꯔꯥ ꯑꯗꯨꯅꯗꯤ ꯅꯈꯣꯏꯒꯤ ꯁꯦꯟꯋꯤꯆ ꯑꯗꯨ ꯑꯩꯈꯣꯏꯅ ꯂꯣꯏꯅ ꯆꯥꯊꯣꯛꯈ꯭ꯔꯦ ꯍꯥꯏꯗꯨꯅ ꯍꯥꯏꯔꯛꯏ ꯃꯗꯨꯗ ꯀꯩꯁꯨ ꯀꯥꯏꯗꯦꯗ ꯑꯩꯁꯨ ꯆꯥꯛ ꯂꯥꯝꯃꯟꯈꯤꯗꯨꯅ ꯂꯥꯛꯄꯗ ꯅꯈꯣꯏ ꯀꯦꯛ ꯑꯁꯤ ꯃꯆꯦꯠ ꯑꯃ ꯆꯥꯔꯛꯂꯕꯅꯤ ꯍꯥꯏꯗꯨꯅ ꯔꯥꯍꯨꯜꯅ ꯈꯨꯝꯃꯤ ꯐꯔꯦ ꯅꯪꯅ ꯀꯦꯛ ꯑꯁꯤ ꯄꯨꯗꯨꯅ ꯂꯥꯛꯂꯕꯅꯤꯅ ꯀꯦꯛ ꯑꯁꯤꯕꯨ ꯂꯩꯈꯤꯕ ꯃꯤ ꯑꯗꯣ ꯃꯗꯨꯗ ꯊꯦꯡꯀ꯭ꯌꯨ ꯑꯝꯇ ꯍꯥꯏꯍꯟꯒꯦ ꯍꯥꯏꯗꯨꯅ ꯃꯍꯥꯛꯁꯨ ꯄꯨꯖꯥꯕꯨ ꯀꯧꯊꯣꯛꯄ ꯆꯪꯈꯤ ꯇꯧꯕꯇꯕꯨ ꯄꯨꯖꯥꯅ ꯊꯣꯛꯂꯛꯄ ꯃꯇꯝꯗꯗꯤ ꯔꯥꯍꯨꯜꯗꯤ ꯃꯐꯝ ꯑꯗꯨꯗꯒꯤ ꯍꯨꯏꯁꯦꯜ ꯈꯣꯡꯂꯗꯨꯅ ꯆꯠꯈꯤ ꯃꯇꯧ ꯑꯗꯨ ꯎꯔꯨꯕ ꯃꯇꯝꯗ ꯃꯁꯤꯒꯤ ꯅꯨꯄꯥ ꯑꯁꯤꯕꯨ ꯉꯥꯎꯔꯕ꯭ꯔꯅꯤ ꯍꯥꯏꯗꯨꯅ ꯄꯨꯖꯥꯗꯤ ꯑꯗꯨꯃꯛ ꯈꯟꯖꯗꯨꯅ ꯂꯩꯖꯍꯧꯏ ꯈꯣꯡꯂꯛꯂꯤꯕ ꯍꯨꯏꯁꯦꯜꯒꯤ ꯈꯣꯟꯖꯦꯜ ꯑꯁꯤ ꯃꯍꯥꯛꯅ ꯇ꯭ꯔꯥꯌꯦꯜ ꯔꯨꯝꯗ ꯇꯥꯈꯤꯕ ꯍꯨꯏꯁꯦꯜꯒꯤ ꯈꯣꯟꯖꯦꯜ ꯑꯗꯨꯅꯤ ꯍꯥꯏꯕꯁꯤꯃꯗꯤ ꯈꯪꯕ ꯉꯝꯃꯤ ꯅꯣꯡꯉꯥꯜꯂꯛꯄ ꯃꯇꯝꯗ ꯄꯨꯖꯥꯁꯨ ꯁꯣꯄꯤꯡ ꯇꯧꯕ ꯂꯥꯛꯏ ꯁꯣꯄꯤꯡ ꯇꯧꯕ ꯂꯥꯛꯂꯤꯕꯁꯤ ꯃꯍꯥꯛꯅ ꯚꯦꯂꯦꯟꯇꯥꯏꯟꯁ ꯗꯦꯒꯤꯗꯃꯛꯇ ꯁꯣꯄꯤꯡ ꯇꯧꯕ ꯂꯥꯛꯈꯤꯕꯅꯤ ꯃꯃꯥꯟꯅꯕꯤꯅ ꯀꯩꯒꯤꯗꯃꯛꯇꯅꯣ ꯅꯪꯅ ꯄꯣꯠꯆꯩ ꯃꯌꯥꯝ ꯂꯩꯔꯤꯕꯗꯤ ꯅꯪꯒꯤ ꯚꯦꯂꯦꯟꯇꯥꯏꯟ ꯗꯦ ꯂꯩꯁꯨ ꯂꯩꯇꯅ ꯍꯥꯏꯗꯨꯅ ꯍꯥꯏꯔꯛꯏ ꯃꯗꯨꯗ ꯄꯨꯖꯥꯅ ꯃꯃꯥꯟꯅꯕꯤꯗꯨꯗ ꯚꯦꯂꯦꯟꯇꯥꯏꯟ ꯍꯥꯏꯕꯁꯤ ꯀꯔꯤꯅꯣ ꯈꯪꯕ꯭ꯔꯥ ꯀꯅꯥꯒꯨꯝꯕ ꯑꯩꯅ ꯈ꯭ꯋꯥꯏꯗꯒꯤ ꯅꯨꯡꯁꯤꯖꯕ ꯃꯤꯁꯛ ꯑꯗꯨꯕꯨ ꯑꯩꯒꯤ ꯚꯦꯂꯦꯟꯇꯥꯏꯟꯅꯤ ꯃꯔꯝ ꯑꯗꯨꯅ ꯑꯩꯒꯤꯗꯤ ꯚꯦꯂꯦꯟꯇꯥꯏꯟꯒꯤ ꯅꯨꯄꯥ ꯑꯗꯨ ꯂꯩꯇ꯭ꯔꯕꯅꯤꯅ ꯑꯩꯅ ꯑꯩꯒꯤ ꯈ꯭ꯋꯥꯏ ꯄꯥꯝꯖꯕ ꯒꯤꯐꯁꯤꯡ ꯑꯁꯤ ꯑꯩꯅ ꯏꯁꯥꯅ ꯂꯩꯖꯔꯗꯨꯅ ꯏꯁꯥꯗ ꯄꯤꯖꯗꯣꯔꯤꯕꯅꯤ ꯍꯥꯏꯗꯨꯅ ꯍꯥꯏꯔꯛꯏ ꯃꯗꯨꯒꯤꯗꯤ ꯃꯃꯥꯟꯅꯕꯤꯗꯨꯗ ꯄꯨꯖꯥꯅ ꯍꯥꯏꯔꯛꯏ ꯉꯁꯤꯒꯤ ꯚꯦꯂꯦꯟꯇꯥꯏꯟ ꯗꯦ ꯑꯁꯤꯗꯤ ꯈ꯭ꯋꯥꯏꯗꯒꯤ ꯊꯣꯏꯗꯣꯛ ꯍꯦꯟꯗꯣꯛꯏ ꯃꯔꯝꯗꯤ ꯉꯁꯤ ꯄꯨꯔꯅꯤꯃꯥ ꯅꯨꯃꯤꯠꯇ ꯇꯥꯕ ꯚꯦꯂꯦꯟꯇꯥꯏꯟꯁ ꯗꯦꯅꯤ ꯉꯁꯤꯒꯤ ꯄꯨꯔꯅꯤꯃꯥ ꯅꯨꯃꯤꯠ ꯑꯁꯤꯅ ꯂꯣꯏꯗ꯭ꯔꯤꯉꯩ ꯃꯤꯀꯨꯞ ꯑꯗꯨꯗ ꯍꯥꯏꯕꯗꯤ ꯉꯁꯤꯒꯤ ꯑꯍꯤꯡ ꯅꯣꯡꯌꯥꯏ ꯃꯇꯝ ꯑꯗꯣ ꯃꯗꯨ ꯌꯧꯗ꯭ꯔꯤꯉꯩ ꯃꯇꯝ ꯑꯗꯨꯗ ꯏꯁꯣꯔꯅ ꯅꯪꯒꯤꯗꯃꯛꯇ ꯇꯝꯂꯛꯈꯤꯕ ꯅꯨꯄꯥ ꯅꯠꯇ꯭ꯔꯒ ꯅꯨꯄꯤ ꯑꯗꯣ
ngasi soidana thenakani haiduna hare madru mamanabiduna nana harisidbo asengbo idribrena haiduna hangi madru pujana kaidobu asengbo roidribno asengmuni haiduna mamanabidu haijaki madigi mamanabiduna puja nangsidi fajana ngawrin haimdara mahsu mafam madrigi chatke madigi somna kanda namidangi matamaduda rahul amasung mahaki mamanabasing adu Valentine's Day ki party tawduna lei ribai mawng aduda rahul di yamna haingdaba boring chubai mawng am ubu matawaduda mahaki mamanabi nisha sangaktuna kaidawre haiduna hangi masi party si boring yamna chui haiduna rahul na here madi rahul makatare aidi yam hainadre mafam asida chalage karigumba nangsu ai tungina nang pam taragadi ai tungina ro yare madura mamanabiduna kaino nang ngangli pasibo aikoi puna lakpani adu taragadi hantaraga su puna hantabani kaino madigi nishan hare kaino nang ngangli bowa singasibo yungu tawri mawng singasi yamna phajara yamna romantic oidre yungu nuksinaba mi singasi mahaki jura semnaduna lerise mawng yamna tadra madigi rahul naire kaino nang haisibo makoi singasi loire nuksine heduna khalibra hoine khalini haiduna nishan hare fare law wam ta hagi haduna mahana nishabu makhada phamaladuna hare nisha nangbo nushina base kaine na khange madura nishan hare nushina ba hai taragadi kanaguma misaga magi tampakta pusi chupase adumug lelage haiduna khalakpa mikobado madu asing banushi boiduribani madi rawlare o farine aru ta di mafam asir leiba mising asi pusi chupa thadong naroi haiduna khalibani ne natra madura nisha chu hoi kaino madiri rawlare nangsing thona pangkreta nupi sing asang thona pangida yango makoi maraksing asida khara amadi ngasigi numida sida adumu kaina khara tabani maramdi makoi sing ase kaisu leitaba wa macha da yana khanabani aduga ngasi numida sidagi makoi amu hana unada busu yai aduga yango ngasigi tanja sida mathangi sehida laliba misak sing ase magi pier se tongan ba loi sinduna leramadabani madiri chana nupa sing ase mathong yana chade haduna hakutuna chaketa bu matamda rahulna khamaduna aina haise amta tawni nangsu aina haise yarakaneba madiri rahul naire yong nupa mu nupi mu nusinagi haitaragadi lohongi haitaragadi makoi ni si taseng loina khangnaba haibidi makoi gi history sing asi loina khangnaba am changdra hoi changi haiduna khumi adugu makoi ni si taseng phajana khangnagi haiba taragadi makoi yam toina loina dabasu yararoi adubu yongo hawjigi matamda asu yam chinna kan sidabo mi mada matam pibugi timing sibo karam kan pinariki yungu mafam asir leriba mising asi makoina khangnarakliba asi aikoini na khangnarakliba sidagi helamgodo aikoini si angam ngani ngirigi yamna kuina loinaraklabani adana fare ibani sibu punchi chupa adamak loinaduna leiba ngamgadrane haibidi nangna nangi punchi debu aingmara kathopa ngamgadraba madagdi mamanab khar laktuna rahulbo isai chau law haiduna podium da pusanke madagdi somna kandadi nisha su wakhal makhandra lehawi amasung rahul na hangnamba wahang adagi pakhomado mathantana pijai ai nanga pusi chupa loina duna leiba ngamgani nangbu nusi haduna masa mathanda phongduk sakhe madiri rahul chu party duda isai sakpal orklaba matungdali maling tholba matamda mafam madura nisha leramdbe mong adu uruba matamda maha yamna sawduna nisha da phone tawi adubu mahana phone tawriba adudi puja da tawduna lerami rong number takhi puja su mafam madura isai mataduna leramani maduragi mahana puja da nisha maladuna thina ngangi nalla mafam asida aikoi puna lamilabni punna hangadabni ga haraga rathanda satuna lerami sikarigino aikoi su yana pakala lip sikarigino hadno thina ngangi madigi pujana nana ngali budu karino hadna hapami ko baduda puja khonjela du tarbu matamda agi sibo rong number oreba jalani haduna hangi madra mani haduna hare madigi phone du thamge tabu tanja duda nana tari bisai do handak inono lakhiba sei do natabara haduna hangi mani haduna hare karai de phangani haduna hangba matanda mal de rakhiba dukan ma mingaru takhi dukan aduda topa stock lem kitra haduna hangba matamda adudi aina karamna khangani haduna pujana hangi asum mahana kese ki wai sanabadagi ai bunga pigani haduna rahul su hanjan hare amasung yari haduna puja su phone tamke madigi mahana sum phamduna leringi tanjadu da mafam aduda husil ki khonjela mata ke mahana takhe bu husil ki khonjela si trial room da su takhe ba amasung makoi gi mayum da cake thenbala pamatam da su takhe ba khonjela duni mar thonau dagi yengluba matam da di rahul su mafam adudagi habidi PCO dudagi tholoktuna mayum tamna chatpa matam da husil adu khong dana hui khong dana chatpagi mikubada pujana mahapu uba phangjakhe mahana uba phanglibase pung 12 taramdai matam adu ukhibani maramaduna ngasi purnima gi numida sida valentine go wore ishona mahakidamukta semlakhiba nupa adu mahak soidana oirangani hadina pujana khanjakhe mataw usumna puja su wakhal nungaijana leke amasung rahul su
mayum tamna adumak makong adumak chatkiba habida waike mataw asuna puja su mahaki ka aduda harauna haina humna wakal nungaina mut ama sagaladuna adumak changki mataw asumna aikoina mathangi senda uba fangliba ase aji su Mumbai da halake Mumbai da hek halapum matamda mahak mayum na tamna lakhe somna kandadi puja su harau te yamna isai ngangladuna lakmu matamda mahaki ka aduda gift ama leiramba adu thenaki gift adu hangtoluba matamdadi gift adudagi sanapol ama chongthorakpa matambaduda ma comfort khangi mataw aduda mahana kari tawrisi haiduna khanduna yenglingai tanja aduda somna kanda ajena hauna nolakpagi khonjaladu tabadagi aji si Mumbai da halakle habisi mahana khangmangami ajena mahapulagna gyaduna gift adu lerakibani maramaduna mataw aduda mahaksu songboy lakboy ajegi manata changchilai mahaksu ajebu songlingman khiduna puragi haba matagum koitan tanare tawdabu makoi ni se angang uringi matamdagi yamnu luna tinarakum marupoibana koitan sum tanarakum matamda wanarakpadagi makoi ni se potha naraduna wari sanaba hore asum tawduna kuina unakhidraba marubani thenaba matamda yamna haraujaba habada waike madigi somna kandana Rahul amasung Nisha do dance practice tawduna lei tanjaduda balubu mahana koktaraduna spotlight adu thanbam chadana thale haiduna chaiduna lei madigi de dance si amu makokti hausi haiduna hare Nisha di yamna warabani adubo ma Rahul na harakpa wahai adu hiktopa ngamde tawbutu mahana Rahul di ngasi di kharanganna suri thadu sikadaroge haiduna hare kaidobu sutino da dance room taw haiduna Rahul na hare madigi de mamanabam sangsalakuna Rahul kaino nang torsibo mahaki ngasi kai numino se khangdrabro kaidaroge bali ni kino wahai luta abdi Rahul su Nisha gi manauta kaino Nisha nangi bali ni haraga aikoida haidoktribadi wafam luta matamda Nisha na hare wafam kharade haina ragasu khangnafam thoktabro aidi kaisu kaidida sei khudingi adum kauduna lerabadabo handa kausu kadawegi hadun hare madura Rahul su yamna nungaitabagi mawang adu uba matamda yare sapham ado haraute yambai mawang lo aduga aikoi pumnamu dinner chana bagida matapu piro hadun hare madigi Nisha su mafam maduragi tholakatabu matamadada Rahul na Nisha bu koksaladuna Nisha haduna kaurei madigi Nisha su yamna thawa sadar changai kadawle madura mahana giba ma puthokuna Nisha lapi Nisha na giba da uruba matamda Nisha yamna haraujake amasung nang ai birthday ni sakang kangna haidoktribana karigi haiduna hairei wahai lutaruba matamda wafam kharade haidasu khangnafam thoktabra haiduna mahana mu Nisha la hairakhi mataw wasumna makhoisu dinner puna chana bagidamata birthday celebrate tawnabidamakta hotel amata lakhi mafam aduda mamanabasing amasung Rahul di takila so thaktuna leingai tanjaduda Nisha su mafam adu changtuna aisu thakani haiduna hairei madura Rahul na nupi macha singde sugumba se thanadabali soft drink oina thaw haidun hare tawbutabu Nisha na ngasi degi birthday ni aina habi yagadabni haidun hare maduda makhoisu upai lektrabani phare adu taragadi thalasi adu taragadi haiduna makhoisu takila so sing adu mamanab sing adu punna Nisha su hanjina takila so adu thakhi mataw adu uruba matamda Rahul di yamna ngakhi madigi Rahul na masi soidina horen pharak tarakpa tare haiduna mathanda khanjakhi hotel adu maktada aje amasung puja su dinner chaduna lerami madagi dinner charingai tanjadura ajena ai kanaguma misagama nushire haidun hare kanano haiduna puja na hanjin hapu matamaduda phare du targadi game ama sanase adi weather se asina sum lakpa matamda ma ki three de yawriba ising gilasing ase aikoi gi jaga asida ama hek thunglaba matamado adu weba targadi ai nangonda kanano haibdo hairage aduga kaligumba laktaba targadi glass lem da targadi hairaro haidun hare asom tawduna phare du targadi haiduna makhoisu weather du da sum yengduna lei weather du na mafam adu lei ba customer sing adu da ising adu asam pirakpa matam adu da ising adu loihokhi gadra haiduna puja di amna pakachakhi ising adu loikhba tare haiduna amakhang ngare batan ja adu da ising piyo haiduna weather du da kawai maduda ajena maru to yaroi maduli cheating ni haiduna hare kadawa yaro dino haiduna mahana ising adu kawpa tanjaduna mafam adu Rahul laktuna ising adu purdun chakki mataw sumna ajena nushiriba nupi si kanano haiba se mahana puja da haiba adu phangkide Nisha su yu phunda ngawrabanina maha mayum chatpa ngamdre maramaduna Rahul na mahapu mayum da porduna thangajana purno lai Nisha su mahaki bhamung aduda Rahul na phajana sumbina bahonai tawbadabu Rahul na hechakhrage tawba tanjaduda Nisha na mahapu pharaduna amkokshale mahana Rahul da yu ngawwi lakpoe aina bunungsi nanga pusi chuppa loina papami haiduna hare wahai lutaruba matamda Rahul na di mamanabini haiduna khanjari banina ma kise yu phunda ngawduna nganglibri haiduna khalle
ꯃꯔꯝ ꯑꯗꯨꯅ ꯃꯍꯥꯛꯅ ꯅꯤꯁꯥꯕꯨ ꯃꯐꯝ ꯑꯗꯨꯗ ꯑꯗꯨꯃꯛ ꯁꯨꯝꯂꯝꯗꯨꯅ ꯆꯠꯈꯤ ꯁꯣꯝ ꯅꯥꯀꯟꯗꯅ ꯁꯤꯟ ꯑꯃꯗꯅ ꯑꯩꯈꯣꯏꯅ ꯑꯖꯦꯅ ꯄꯨꯖꯥꯕꯨ ꯃꯍꯥꯛꯀꯤ ꯀꯥ ꯑꯗꯨꯗ ꯇꯨꯝꯕ ꯍꯧꯗꯣꯛꯄ ꯂꯥꯛꯈꯤ ꯇꯨꯝꯕ ꯍꯧꯗꯣꯛꯄ ꯂꯥꯛꯄꯗ ꯃꯍꯥꯛꯅ ꯄꯨꯖꯥꯅ ꯇꯨꯝꯗꯨꯅ ꯂꯩꯕꯒꯤ ꯃꯑꯣꯡ ꯑꯗꯨ ꯎꯔꯨꯕ ꯃꯇꯝꯗ ꯄꯨꯖꯥꯒꯤ ꯃꯅꯥꯛꯇ ꯆꯪꯁꯤꯜꯂꯗꯨꯅ ꯀꯤꯁ ꯇꯧꯒꯦ ꯇꯧꯏ ꯑꯗꯨꯕꯨ ꯄꯨꯖꯥꯒꯤ ꯃꯑꯣꯡ ꯑꯗꯨꯗ ꯁꯣꯏꯕ ꯇꯥꯔꯦ ꯍꯥꯏꯗꯨꯅ ꯃꯍꯥꯛ ꯂꯛꯅꯔꯗꯨꯅ ꯄꯨꯖꯥꯒꯤ ꯃꯅꯥꯀꯣꯡꯗ ꯂꯥꯎꯁꯤꯜꯂꯤ ꯄꯨꯖꯥꯁꯨ ꯈꯪꯄ꯭ꯔꯦꯛ ꯈꯪꯗꯨꯅ ꯍꯧꯒꯠꯂꯛꯏ ꯀꯩꯗꯧꯔꯦ ꯍꯥꯏꯗꯨꯅ ꯄꯨꯖꯥꯅ ꯍꯪꯉꯤ ꯄꯨꯖꯥꯅ ꯌꯥꯝꯅ ꯁꯥꯎꯗꯨꯅ ꯀꯔꯤꯅꯣ ꯅꯪꯅ ꯃꯤ ꯍꯧꯗꯣꯛꯄꯕꯨ ꯑꯁꯨꯝꯅ ꯍꯧꯗꯣꯛꯄ꯭ꯔꯥ ꯍꯥꯏꯗꯨꯅ ꯃꯍꯥꯛꯅ ꯑꯖꯦꯗ ꯌꯥꯝꯅ ꯁꯥꯎꯗꯨꯅ ꯍꯥꯏꯔꯛꯏ ꯃꯇꯧ ꯑꯗꯨꯗ ꯑꯖꯦꯅ ꯅꯣꯛꯂꯗꯨꯅ ꯍꯥꯏꯔꯛꯏ ꯅꯪꯅ ꯇꯨꯝꯗꯨꯅ ꯂꯩꯕꯒꯤ ꯃꯑꯣꯡ ꯑꯗꯣ ꯎꯔꯨꯕ ꯃꯇꯝꯗ ꯑꯩꯗꯤ ꯌꯥꯝꯅ ꯂꯛꯅꯅꯤꯡꯉꯕ ꯃꯗꯨꯅ ꯇꯟꯖꯥ ꯑꯁꯤ ꯃꯥꯡꯍꯟꯕ ꯌꯥꯗꯦ ꯍꯥꯏꯗꯨꯅ ꯂꯛꯅꯕꯅꯤꯗ ꯀꯩꯗꯧꯔꯦ ꯉꯟꯇꯥꯅ ꯍꯧꯗꯣꯛꯄ ꯂꯥꯛꯂꯤꯕꯗꯤ ꯍꯥꯏꯗꯨꯅ ꯄꯨꯖꯥꯅ ꯍꯪꯉꯤ ꯃꯗꯨꯗ ꯑꯩ ꯏꯌꯥꯔꯄꯣꯔꯠ ꯆꯠꯇꯕ ꯌꯥꯔꯣꯏ ꯍꯥꯏꯗꯨꯅ ꯍꯥꯏꯔꯛꯏ ꯀꯩꯅꯣ ꯅꯪ ꯆꯠꯇꯣꯔꯕ꯭ꯔꯥ ꯍꯥꯏꯗꯨꯅ ꯍꯪꯉꯤ ꯃꯗꯨꯗ ꯑꯩ ꯈꯛꯇ ꯆꯠꯀꯗꯕ ꯅꯠꯇꯦꯅꯦ ꯑꯩꯈꯣꯏꯅꯤ ꯆꯠꯀꯗꯣꯔꯤꯕꯅꯤ ꯍꯥꯏꯗꯨꯅ ꯍꯥꯏꯔꯛꯏ ꯀꯔꯤꯅꯣ ꯅꯪꯅ ꯉꯥꯡꯂꯤꯕꯁꯤꯕꯨ ꯍꯥꯏꯗꯨꯅ ꯄꯨꯖꯥꯅ ꯍꯪꯉꯤ ꯃꯗꯨꯗ ꯑꯖꯦꯅ ꯍꯥꯏꯔꯛꯏ ꯑꯩꯁꯦ ꯏꯟꯗꯤꯌꯥꯗꯒꯤ ꯌꯥꯝꯅ ꯂꯥꯞꯅ ꯆꯠꯀꯗꯕ ꯅꯠꯇꯦ ꯃꯅꯥꯛ ꯅꯛꯄ ꯂꯝꯅꯤ ꯑꯗꯨꯗ ꯁꯣꯏ ꯈꯔ ꯇꯧꯅꯒꯗꯕꯅꯤ ꯊꯕꯛꯀꯤ ꯃꯇꯨꯡ ꯏꯟꯅ ꯆꯠꯀꯗꯕꯅꯤ ꯍꯌꯦꯡꯗꯒꯤ ꯑꯩꯁꯨ ꯂꯟꯗꯟ ꯆꯠꯈ꯭ꯔꯅꯤ ꯃꯔꯝ ꯑꯗꯨꯅ ꯃꯇꯝꯁꯨ ꯂꯩꯇ꯭ꯔꯕꯅꯤ나 ꯅꯪꯒ ꯇꯥꯏꯝ ꯁ꯭ꯄꯦꯟ ꯇꯧꯕ ꯄꯥꯝꯃꯤ ꯑꯗꯨꯕꯨ ꯀꯔꯝꯅ ꯇꯧꯒꯅꯤ ꯍꯥꯏꯗꯨꯅ ꯈꯜꯂꯛꯄ ꯃꯇꯝꯗ ꯅꯪꯁꯨ ꯑꯅꯧꯕ ꯂꯝ ꯑꯃꯗ ꯄꯨꯕꯤꯔꯗꯨꯅ ꯈꯔ ꯀꯣꯏꯕ ꯄꯨꯕꯤꯒꯦ ꯇꯧꯕꯅꯤ ꯑꯗꯨꯒ ꯃꯐꯝ ꯑꯗꯨꯗ ꯄꯣꯠꯆꯩꯁꯨ ꯈꯔ ꯂꯩꯕꯤꯒꯦ ꯌꯥꯝ ꯊꯨꯅ ꯍꯜꯂꯛꯀꯅꯤ ꯅꯨꯃꯤꯗꯥꯡꯒꯤ ꯐ꯭ꯂꯥꯏꯠꯇ ꯇꯣꯡꯉ ꯂꯥꯛꯇꯣꯔꯤꯕꯅꯤ ꯑꯗꯨꯒ ꯑꯩ ꯍꯌꯦꯡ ꯆꯠꯂꯒꯦ ꯍꯥꯏꯗꯨꯅ ꯍꯥꯏꯔꯛꯏ ꯃꯗꯨꯗ ꯄꯨꯖꯥꯅ ꯑꯗꯨ ꯑꯣꯏꯇꯥꯔꯒꯗꯤ ꯑꯪꯀꯜ ꯑꯟꯇꯤꯗꯁꯨ ꯍꯪꯕ ꯑꯃꯗꯤ ꯗꯔꯀꯥꯔ ꯑꯣꯏꯗꯕ꯭ꯔꯥ ꯑꯩ ꯉꯁꯥꯏꯅ ꯍꯪꯂꯕꯅꯤ ꯌꯥꯔꯦ ꯅꯪꯅ ꯌꯥꯔꯒ ꯂꯣꯏꯔꯦ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯐꯔꯦ ꯑꯗꯨ ꯑꯣꯏꯇꯥꯔꯒꯗꯤ ꯆꯠꯂꯁꯤ ꯍꯥꯏꯗꯨꯅ ꯃꯈꯣꯏ ꯑꯅꯤ ꯄ꯭ꯂꯦꯟ ꯇꯣꯡꯂꯗꯨꯅ ꯂꯝ ꯀꯣꯏꯕ ꯆꯠꯈꯤ ꯂꯝ ꯀꯣꯏꯐꯝ ꯑꯗꯨꯗ ꯃꯐꯝ ꯑꯗꯨꯗ ꯃꯈꯜ ꯃꯈꯥ ꯀꯌꯥꯒꯤ ꯐꯤꯔꯣꯜ ꯀꯌꯥꯃꯔꯨꯝ ꯂꯩꯈꯤ ꯑꯃꯁꯨꯡ ꯀꯣꯏꯕ ꯌꯥꯕ ꯆꯠꯄ ꯌꯥꯕ ꯀꯌꯥꯃꯔꯨꯝꯁꯨ ꯑꯖꯦꯅ ꯄꯨꯕꯤꯈꯤ ꯇꯁꯦꯡꯅ ꯍꯥꯏꯕ ꯃꯇꯝꯗ ꯃꯈꯣꯏ ꯑꯅꯤꯁꯤ ꯑꯉꯥꯡ ꯑꯣꯏꯔꯤꯉꯩ ꯃꯇꯝꯗ ꯅꯨꯡꯁꯤꯅꯔꯛꯄ ꯇꯥꯔꯒꯁꯨ ꯑꯖꯦꯅ ꯄꯨꯖꯥꯕꯨꯗꯤ ꯅꯨꯡꯁꯤꯖꯕꯅꯤ ꯑꯗꯨꯕꯨ ꯄꯨꯖꯥꯅꯗꯤ ꯑꯖꯦꯕꯨ ꯃꯃꯥꯟꯅꯕꯗꯧꯅ ꯑꯗꯨꯃꯛ ꯈꯟꯗꯨꯅ ꯂꯥꯛꯈꯤꯕꯅꯤꯅ ꯑꯖꯦꯅꯁꯨ ꯃꯉꯣꯟꯗ ꯅꯨꯡꯁꯤ ꯍꯥꯏꯅ ꯐꯣꯡꯗꯣꯛꯄ ꯉꯝꯖꯗꯕꯅꯤ ꯁꯣꯝ ꯅꯥꯀꯟꯗꯅ ꯔꯥꯍꯨꯜ ꯑꯃꯁꯨꯡ ꯅꯤꯁꯥꯁꯨ ꯂꯝ ꯀꯣꯏꯕ ꯆꯠꯇꯨꯅ ꯃꯈꯣꯏ ꯑꯅꯤꯁꯨ ꯍꯔꯥꯎꯕ ꯃꯨꯠ ꯑꯃ ꯁꯥꯒꯠꯇꯨꯅ ꯂꯩꯈꯤ ꯃꯗꯨꯗꯒꯤꯗꯤ ꯃꯈꯣꯏ ꯑꯅꯤꯁꯨ ꯍꯥꯏꯕꯗꯤ ꯑꯖꯦ ꯑꯃꯁꯨꯡ ꯄꯨꯖꯥꯁꯨ ꯏꯟꯗꯤꯌꯥꯗ ꯍꯜꯂꯛꯈꯤ ꯃꯨꯝꯕꯥꯏꯗ ꯂꯥꯛꯈꯤ ꯃꯨꯝꯕꯥꯏꯗ ꯂꯥꯛꯄ ꯃꯇꯝꯗ ꯂꯩꯔꯛꯂꯤꯕ ꯄꯣꯠꯆꯩꯁꯤꯡ ꯑꯗꯨ ꯃꯃꯥ ꯃꯄꯥꯒꯤꯁꯨ ꯌꯥꯎꯔꯛꯏ ꯃꯔꯝ ꯑꯗꯨꯅ ꯃꯈꯣꯏꯁꯨ ꯍꯔꯥꯎ ꯇꯌꯥꯝꯅ ꯑꯍꯤꯡꯗꯨꯃꯗꯤ ꯂꯦꯟꯈꯤ ꯅꯣꯡꯉꯥꯜꯂꯛꯄ ꯃꯇꯝꯗ ꯃꯈꯣꯏ ꯑꯅꯤ ꯑꯃꯨꯛ ꯏꯌꯥꯔꯄꯣꯔꯠꯇ ꯂꯥꯛꯏ ꯍꯟꯗꯛꯃꯨꯛꯅ ꯃꯈꯣꯏꯅ ꯏꯌꯥꯔꯄꯣꯔꯠꯇ ꯂꯥꯛꯂꯤꯕ ꯑꯁꯤ ꯑꯖꯦꯕꯨ ꯁꯤ ꯑꯣꯐ ꯇꯧꯅꯕꯒꯤꯗꯃꯛꯇ ꯂꯥꯛꯈꯤꯕꯅꯤ ꯍꯥꯏꯕꯗꯤ ꯑꯖꯦꯁꯨ ꯂꯟꯗꯟ ꯆꯠꯅꯕꯒꯤꯗꯃꯛꯇ ꯂꯥꯛꯈꯤꯕꯅꯤ ꯃꯍꯥꯛꯅ ꯂꯟꯗꯟ ꯑꯗꯨꯗꯒꯤ ꯆꯠꯀꯦ ꯇꯧꯕ ꯃꯇꯝ ꯑꯗꯨꯗ ꯃꯍꯥꯛꯅ ꯄꯨꯖꯥꯗ ꯀꯔꯤꯒꯨꯝꯕ ꯑꯃꯇꯪ ꯍꯥꯏꯒꯦ ꯍꯥꯏꯗꯨꯅ ꯍꯥꯏꯔꯛꯏ ꯄꯨꯖꯥꯅ ꯀꯔꯤꯅꯣ ꯍꯥꯏꯗꯨꯅ ꯍꯪꯉꯤ ꯃꯗꯨꯗ ꯑꯖꯦꯅ ꯍꯥꯏꯔꯛꯏ ꯅꯨꯃꯤꯠ ꯍꯨꯝꯅꯤ ꯑꯩꯅ ꯃꯐꯝ ꯑꯁꯤꯗ ꯌꯥꯝꯅ ꯊꯨꯅ ꯂꯥꯛꯂꯤꯕꯁꯦ ꯑꯩ ꯃꯐꯝ ꯑꯁꯤꯗ ꯁꯨꯝ ꯀꯣꯏꯔꯛꯄꯒꯤ ꯋꯥ ꯅꯠꯇꯦ ꯅꯪꯉꯣꯟꯗ ꯃꯁꯤꯒꯤ ꯋꯥꯐꯝ ꯑꯁꯤ ꯍꯥꯏꯒꯦ ꯍꯥꯏꯗꯨꯅ ꯂꯥꯛꯈꯤꯕꯅꯤ ꯑꯩꯅ ꯏꯟꯗꯤꯌꯥꯗ ꯂꯩꯔꯛꯇ꯭ꯔꯤꯕꯁꯤ ꯆꯍꯤ 9 ꯐꯥꯔꯦ ꯑꯩ ꯂꯟꯊꯨꯝ ꯀꯌꯥꯃꯔꯨꯝ ꯇꯥꯟꯁꯤꯜꯂꯦ ꯏꯖꯠ ꯀꯌꯥꯃꯔꯨꯝ ꯇꯥꯟꯁꯤꯜꯂꯦ ꯑꯗꯨꯕꯨ ꯑꯩ ꯍꯧꯖꯤꯛ ꯀꯣꯏꯆꯠ ꯆꯠꯄ ꯄꯥꯝꯗ꯭ꯔꯦ ꯃꯐꯝ ꯑꯁꯤꯗ ꯑꯗꯨꯃꯛ ꯂꯩꯕ ꯄꯥꯝꯂꯦ ꯑꯗꯨꯒ ꯑꯩꯅ ꯃꯤꯠ ꯎꯏꯁꯤꯜꯂꯗꯨꯅ ꯑꯩꯒꯤ ꯄꯨꯟꯁꯤꯒꯤ ꯂꯣꯏꯅꯕꯤꯁꯤ ꯀꯅꯥ ꯑꯣꯏꯗꯣꯔꯤꯕꯅꯣ ꯍꯥꯏꯗꯨꯅ ꯈꯟꯗꯨꯅ ꯌꯦꯡꯕ ꯃꯇꯝꯗ ꯑꯩꯒꯤ ꯃꯤꯠꯃꯥꯡꯗ ꯎꯔꯤꯕꯁꯦ ꯅꯪꯒꯤ ꯁꯛꯇꯝꯗꯅꯤ ꯋꯥꯍꯩꯗꯨ ꯇꯥꯔꯨꯕ ꯃꯇꯝꯗ ꯄꯨꯖꯥꯗꯤ ꯌꯥꯝꯅ ꯉꯛꯏ ꯃꯔꯝꯗꯤ ꯃꯍꯥꯛꯀꯤ ꯃꯔꯨꯞ ꯑꯗꯨꯅ ꯑꯗꯨꯝꯅ ꯍꯥꯏꯔꯛꯄꯒꯤ ꯃꯑꯣꯡ ꯑꯗꯨ ꯍꯦꯛ ꯊꯦꯡꯅꯔꯨꯕꯗꯗꯤ ꯃꯍꯥꯛꯅ ꯀꯔꯤ ꯍꯥꯏꯒꯗꯕꯅꯣ ꯀꯔꯤ ꯄꯥꯎꯈꯨꯝ ꯄꯤꯒꯗꯕꯅꯣ ꯍꯥꯏꯕꯁꯤ ꯃꯍꯥꯛ ꯈꯪꯗꯦ ꯑꯖꯦꯅ ꯃꯈꯥ ꯇꯥꯔꯛꯏ ꯅꯪꯒ ꯑꯩꯒ ꯁꯥꯟꯅꯗꯨꯅ ꯅꯣꯛꯃꯤꯟꯅꯗꯨꯅ ꯈꯦꯃꯤꯟꯅꯗꯨꯅ ꯄꯨꯟꯁꯤꯁꯤ ꯍꯧꯔꯛꯈꯤꯕꯅꯤ ꯑꯗꯨꯕꯨ ꯀꯔꯝꯕ ꯃꯇꯝꯗ ꯅꯪꯕꯨ ꯅꯨꯡꯁꯤꯔꯨꯕꯅꯣ ꯍꯥꯏꯕꯁꯤꯃꯗꯤ ꯑꯩ ꯈꯪꯍꯧꯗ꯭ꯔꯦ ꯃꯗꯨꯒꯤꯗꯤ ꯑꯃꯨꯛ ꯑꯖꯦꯅ ꯅꯣꯛꯐꯦꯠ ꯇꯧꯗꯨꯅ ꯍꯥꯏꯔꯦ ꯑꯗꯨꯕꯨ ꯑꯩꯅ ꯅꯪꯒꯤ ꯃꯇꯥꯡꯗꯗꯤ ꯀꯔꯤꯝꯇ ꯈꯪꯗꯦ ꯅꯪꯅ ꯀꯅꯥꯕꯨ ꯅꯨꯡꯁꯤꯕꯅꯣ ꯀꯅꯥꯕꯨ ꯄꯥꯝꯂꯤꯕꯅꯣ ꯅꯪꯒꯤ ꯋꯥꯈꯜꯗ ꯀꯅꯥ ꯂꯩꯔꯤꯕꯅꯣ ꯍꯥꯏꯕꯁꯤꯃꯗꯤ ꯑꯩ ꯈꯪꯗꯦ ꯃꯁꯤ ꯄꯨꯝꯕꯁꯤ ꯈꯪꯅꯕꯒꯤꯗꯃꯛꯇ ꯑꯩꯁꯨ ꯅꯪꯒꯤ ꯅꯅꯥꯛꯇ ꯂꯥꯛꯈꯤꯕꯅꯤ ꯑꯗꯨꯕꯨ ꯃꯁꯤ ꯄꯨꯝꯕꯁꯦ ꯑꯩ ꯈꯪꯕ ꯉꯝꯗ꯭ꯔꯦ ꯅꯪꯅ ꯑꯩꯕꯨ ꯄꯥꯝꯂꯤꯕ꯭ꯔꯥ ꯅꯨꯡꯁꯤꯔꯤꯕ꯭ꯔꯥ ꯍꯥꯏꯕꯁꯤꯁꯨ ꯑꯩ ꯈꯪꯗꯦ ꯅꯪꯅ ꯅꯪꯒꯤ ꯄꯨꯟꯁꯤꯗꯨ ꯑꯩꯒꯗꯃꯛ ꯂꯣꯏꯅꯗꯨꯅ ꯍꯤꯡꯃꯤꯟꯅꯕ ꯄꯥꯝꯃꯤ ꯄꯥꯝꯗꯦ ꯍꯥꯏꯕꯁꯤ ꯑꯩ ꯈꯪꯗꯦ ꯑꯗꯨꯕꯨ ꯑꯩꯅ ꯈꯪꯕ ꯍꯥꯏꯇꯥꯔꯒꯗꯤ ꯑꯩꯅ ꯅꯪꯕꯨ ꯅꯨꯡꯁꯤ ꯑꯗꯨꯒ ꯅꯪꯕꯨ ꯑꯩꯅ ꯂꯨꯍꯣꯡꯕ ꯄꯥꯝꯃꯤ ꯑꯖꯦꯒꯤ ꯋꯥꯐꯝ ꯑꯗꯨ ꯇꯥꯕ ꯃꯇꯝꯗ ꯄꯨꯖꯥ ꯀꯔꯤ ꯈꯨꯝꯒꯗꯕꯅꯣ ꯈꯪꯗꯦ ꯃꯍꯥꯛ ꯇꯨꯃꯤꯟꯅ ꯂꯦꯞꯈꯤ ꯑꯗꯨꯃꯛ ꯃꯍꯥꯛ ꯑꯖꯦꯗ ꯌꯦꯡꯗꯨꯅ ꯂꯩꯖꯈꯤ ꯇꯟꯖꯥꯗꯨꯗ ꯑꯦꯅꯥꯎꯟꯁꯃꯦꯟ ꯂꯥꯛꯏ ꯑꯔꯣꯏꯕ ꯄꯦꯁꯦꯟꯖꯔ ꯑꯗꯨ ꯂꯥꯛꯄꯤꯔꯣ ꯍꯥꯏꯗꯨꯅ ꯂꯥꯎꯔꯛꯄꯒꯤ ꯇꯟꯖꯥꯗꯨꯗ ꯑꯖꯦꯅ ꯍꯥꯏꯔꯛꯏ ꯑꯩ ꯃꯐꯝ ꯑꯁꯤꯗꯒꯤ ꯆꯠꯈ꯭ꯔꯒꯦ ꯑꯗꯨꯒ ꯑꯁ꯭ꯋꯥꯏꯗ ꯑꯩ ꯍꯣꯔꯦꯟ ꯑꯣꯟꯊꯣꯔꯛꯀꯦ ꯑꯗꯨꯒ ꯀꯔꯤꯒꯨꯝꯕ ꯑꯩꯅ ꯑꯣꯟꯊꯣꯔꯛꯄ ꯃꯇꯝꯗ ꯅꯪꯅ ꯃꯐꯝ ꯑꯁꯤꯗ ꯂꯩꯔꯝ ꯇꯥꯔꯒꯗꯤ ꯑꯩꯅ ꯍꯥꯏꯔꯤꯕ ꯋꯥꯐꯝ ꯑꯁꯤ ꯅꯪꯅ ꯌꯥꯔꯕꯅꯤ ꯍꯥꯏꯗꯨꯅ ꯈꯜꯂꯒꯦ ꯑꯗꯨꯒ ꯀꯔꯤꯒꯨꯝꯕ ꯑꯩꯅ ꯑꯣꯟꯊꯣꯔꯛꯄ ꯃꯇꯝꯗ ꯅꯪ ꯂꯩꯔꯝꯗꯕ ꯇꯥꯔꯒꯗꯤ ꯑꯩꯒꯤ ꯋꯥꯐꯝ ꯑꯁꯤ ꯅꯪ ꯌꯥꯗꯕꯅꯤ ꯍꯥꯏꯗꯨꯅ ꯈꯜꯂꯒꯦ ꯑꯗꯨꯒ ꯈ꯭ꯋꯥꯏꯗꯒꯤ ꯂꯨꯔꯤꯕ ꯋꯥꯐꯝ ꯑꯃꯅ ꯀꯔꯤꯒꯨꯝꯕ ꯃꯁꯤꯒꯤ ꯋꯥꯐꯝ ꯑꯁꯤ ꯅꯪꯅ ꯌꯥꯕꯕꯨ ꯑꯣꯏꯔꯣ ꯌꯥꯗꯕꯕꯨ ꯑꯣꯏꯔꯣ ꯑꯩꯈꯣꯏꯁꯦ ꯃꯇꯝ ꯆꯨꯞꯄꯗ ꯃꯔꯨꯞ ꯑꯣꯏꯗꯨꯅ ꯂꯥꯛꯈꯤꯕꯅꯤ ꯑꯣꯏꯁꯨ ꯑꯣꯏꯔꯤꯗꯅ ꯑꯗꯨꯒ ꯃꯇꯝ ꯆꯨꯞꯄꯗꯁꯨ ꯑꯗꯨꯃꯛ ꯑꯣꯏꯒꯅꯤ ꯐꯔꯦ ꯑꯩ ꯆꯠꯂꯒꯦ ꯍꯥꯏꯗꯨꯅ ꯃꯍꯥꯛ ꯃꯐꯝ ꯑꯗꯨꯗꯒꯤ ꯊꯣꯛꯈꯤ ꯑꯖꯦꯅ ꯍꯥꯏꯔꯝꯂꯤꯕ ꯋꯥꯐꯝꯁꯤꯡ ꯑꯗꯨ ꯇꯥꯔꯨꯕ ꯃꯇꯝꯗ ꯄꯨꯖꯥ ꯀꯔꯤ ꯇꯧꯒꯗꯕꯅꯣ ꯍꯥꯏꯕꯁꯤ ꯈꯪꯗꯦ ꯃꯍꯥꯛ ꯋꯥꯈꯜ ꯈꯟꯗꯨꯅ ꯂꯩꯈꯤ ꯃꯃꯥꯡꯊꯛꯇ ꯃꯃꯥꯟꯅꯕꯤ ꯑꯟꯖꯂꯤꯅ ꯍꯥꯏꯔꯛꯈꯤꯕ ꯀꯔꯤꯒꯨꯝꯕ ꯅꯪꯒ ꯈꯪꯅꯗꯨꯅ ꯂꯩꯕ ꯑꯗꯨꯕꯨ ꯅꯨꯡꯗꯤ ꯅꯨꯡꯁꯤꯗꯕ ꯃꯤꯁꯛ ꯑꯗꯨꯒ ꯂꯨꯍꯣꯡꯕ ꯇꯥꯔꯒꯁꯨ ꯀꯔꯤꯒꯨꯝꯕ ꯃꯍꯥꯛꯅ ꯅꯪꯒꯤ
ꯏꯁꯣꯔꯅ ꯇꯝꯕꯤꯔꯝꯕ ꯃꯤꯁꯛ ꯑꯗꯨ ꯑꯣꯏꯔꯝꯕ ꯇꯥꯔꯒꯗꯤ ꯀꯝꯗꯧꯒꯅꯤ ꯑꯗꯨꯒ ꯃꯍꯥꯛꯀ ꯁꯨꯝ ꯂꯣꯏꯅꯔꯛꯂꯕ ꯃꯇꯨꯡꯗ ꯅꯨꯡꯁꯤꯅꯔꯛꯂꯒꯗꯤ ꯀꯝꯗꯧꯕ ꯍꯥꯏꯕꯗꯨ ꯅꯤꯡꯁꯤꯡꯉꯛꯏ ꯃꯍꯥꯛꯅ ꯁꯨꯃꯥꯏꯅ ꯁꯨꯝ ꯈꯟꯗꯨꯅ ꯂꯩꯔꯤꯉꯩ ꯇꯥꯟꯖꯥꯗꯨꯗ ꯑꯖꯦꯅ ꯃꯃꯥꯏ ꯂꯩꯊꯣꯔꯛꯏ ꯃꯃꯥꯏ ꯂꯩꯊꯣꯔꯛꯄ ꯃꯇꯝꯗ ꯄꯨꯖꯥ ꯑꯗꯨ ꯃꯐꯝ ꯑꯗꯨꯗ ꯂꯦꯞꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯇꯤ ꯌꯥꯝꯅ ꯍꯔꯥꯎꯖꯈꯤ ꯑꯃꯁꯨꯡ ꯑꯖꯦꯅ ꯍꯔꯥꯎꯗꯨꯅ ꯆꯠꯈꯤꯕꯒꯤ ꯃꯑꯣꯡ ꯑꯗꯨ ꯎꯔꯨꯕ ꯃꯇꯝꯗ ꯃꯍꯥꯛꯁꯨ ꯑꯖꯦꯒꯤꯗꯃꯛꯇ ꯂꯦꯞꯂꯒꯦ ꯍꯥꯏꯗꯨꯅ ꯂꯦꯞꯈꯤ ꯃꯗꯨꯒꯤ ꯋꯥꯐꯝ ꯄꯨꯝꯅꯃꯛ ꯑꯁꯤ ꯃꯍꯥꯛꯅ ꯃꯃꯥꯟꯅꯕꯤ ꯑꯟꯖꯂꯤꯗ ꯂꯣꯏꯅ ꯇꯝꯃꯤ ꯃꯗꯨꯗ ꯃꯃꯥꯟꯅꯕꯤ ꯑꯟꯖꯂꯤꯗꯨꯅ ꯀꯔꯤꯒꯤꯅꯣ ꯅꯪꯗꯤ ꯃꯐꯝ ꯑꯗꯨꯗ ꯂꯦꯞꯇꯨꯅ ꯂꯩꯕꯗꯤ ꯃꯗꯨꯗ ꯃꯃꯥꯟꯅꯕꯤ ꯄꯨꯖꯥꯅ ꯍꯥꯏꯔꯛꯏ ꯃꯤ ꯑꯃꯕꯨ ꯅꯨꯡꯉꯥꯏꯍꯟꯕꯒꯤ ꯁꯛꯐꯝ ꯑꯁꯦ ꯅꯪꯅ ꯎꯔꯒ ꯈꯪꯒꯗꯕꯅꯤ ꯑꯗꯨꯒ ꯃꯤ ꯑꯇꯣꯞꯄ ꯑꯃꯕꯨ ꯅꯨꯡꯉꯥꯏꯍꯟꯕꯒꯤ ꯅꯨꯡꯉꯥꯏꯕꯁꯤ ꯅꯪ ꯈꯪꯉꯣꯏ ꯅꯨꯃꯤꯠ ꯑꯗꯨꯗ ꯃꯍꯥꯛ ꯌꯥꯝꯅ ꯍꯔꯥꯎꯈꯤꯅꯤ ꯃꯍꯥꯛꯅꯁꯨ ꯌꯥꯝꯅ ꯍꯔꯥꯎꯕꯁꯦ ꯑꯩ ꯄꯨꯟꯁꯤꯒꯤ ꯎꯗ꯭ꯔꯤ ꯃꯗꯨꯅ ꯃꯃꯥꯟꯅꯕꯤꯗꯨꯅ ꯍꯥꯏꯔꯛꯏ ꯄꯨꯖꯥ ꯑꯗꯨ ꯇꯥꯔꯒꯗꯤ ꯅꯪꯒꯤ ꯅꯨꯡꯉꯥꯏꯕ ꯅꯪꯒꯤ ꯍꯔꯥꯎꯕꯅ ꯀꯔꯤ ꯅꯪꯅ ꯃꯍꯥꯛꯄꯨ ꯅꯨꯡꯁꯤꯔꯨꯕꯁꯨ ꯅꯠꯇꯅ ꯃꯗꯨꯗ ꯄꯨꯖꯥꯅ ꯍꯥꯏꯔꯛꯏ ꯅꯨꯡꯁꯤꯕꯕꯨ ꯀꯔꯤꯅꯣ ꯅꯨꯡꯁꯤꯕ ꯑꯁꯤꯗꯤ ꯅꯨꯡꯁꯤꯒꯦ ꯍꯥꯏꯗꯨꯅ ꯅꯨꯡꯁꯤꯕ ꯌꯥꯗꯕꯅꯤ ꯑꯗꯨꯃꯛ ꯅꯨꯡꯁꯤꯈꯤꯕꯅꯤ ꯑꯗꯨꯒ ꯌꯦꯡꯉꯣ ꯑꯩꯈꯣꯏꯗꯤ ꯏꯟꯗꯤꯌꯟꯅꯤ ꯃꯔꯝ ꯑꯗꯨꯅ ꯑꯩꯈꯣꯏꯒꯤ ꯂꯥꯏꯐ ꯄꯥꯔꯠꯅꯔ ꯑꯁꯤ ꯑꯩꯈꯣꯏꯅ ꯈꯟꯗꯦ ꯑꯩꯈꯣꯏꯒꯤꯗꯃꯛꯇ ꯀꯅꯥꯒꯨꯝꯕ ꯑꯃꯅ ꯈꯟꯕꯤ ꯑꯗꯨꯒ ꯃꯉꯣꯟꯗ ꯑꯩꯈꯣꯏ ꯑꯗꯨꯝ ꯅꯨꯡꯁꯤꯈꯤꯕꯅꯤ ꯅꯠꯇꯕꯔꯅꯦ ꯍꯥꯏꯗꯨꯅ ꯃꯍꯥꯛꯅ ꯃꯃꯥꯟꯅꯕꯤꯗꯨꯅ ꯍꯪꯉꯤ ꯃꯗꯨꯅ ꯃꯃꯥꯟꯅꯕꯤꯗꯨꯅ ꯍꯥꯏꯔꯛꯏ ꯐꯔꯦꯅꯦ ꯅꯨꯄꯤ ꯃꯆꯥ ꯑꯁꯤ ꯃꯪꯂꯥꯟꯒꯤ ꯇꯥꯏꯕꯪꯗꯒꯤ ꯊꯣꯛꯂꯛꯇꯨꯅ ꯑꯁꯦꯡꯕ ꯁꯪꯁꯥꯔ ꯑꯁꯤ ꯀꯔꯤꯅꯣ ꯍꯥꯏꯕ ꯈꯪꯂꯦ ꯅꯨꯄꯤ ꯃꯆꯥꯗꯒꯤ ꯅꯨꯄꯤ ꯑꯆꯧꯕ ꯑꯣꯜꯂꯦ ꯃꯗꯨꯒꯤꯗꯤ ꯄꯨꯖꯥꯅ ꯍꯥꯏꯔꯛꯏ ꯅꯨꯄꯤ ꯃꯆꯥ ꯅꯨꯄꯤ ꯑꯆꯧꯕꯒꯤ ꯋꯥ ꯅꯠꯇꯦꯗ ꯅꯨꯄꯤ ꯆꯥꯎꯈꯠꯂꯛꯄ ꯇꯥꯔꯒꯁꯨ ꯃꯍꯥꯛꯀꯤ ꯃꯪꯂꯥꯟ ꯑꯗꯨꯗꯤ ꯑꯗꯨꯃꯛꯁꯨ ꯆꯥꯎꯈꯠꯂꯛꯂꯤꯕꯅꯤ ꯑꯩꯁꯨ ꯈꯪꯗꯦꯗ ꯑꯩꯒꯤ ꯃꯪꯂꯥꯟꯗ ꯂꯥꯛꯂꯤꯕ ꯅꯨꯄꯥ ꯍꯥꯏꯕꯗꯤ ꯑꯩꯅ ꯅꯍꯥꯟꯗꯒꯤ ꯉꯥꯏꯖꯔꯤꯕ ꯅꯨꯄꯥ ꯑꯁꯤ ꯑꯖꯤ ꯑꯣꯏꯔꯝꯒꯅꯤ ꯍꯥꯏꯕꯁꯤꯗꯤ ꯀꯅꯥꯅꯕꯨ ꯈꯪꯒꯅꯤ ꯏꯁꯣꯔ ꯃꯥꯅ ꯃꯍꯥꯛꯄꯨ ꯊꯦꯡꯅ ꯑꯩꯒꯤ ꯅꯥꯛꯇ ꯊꯥꯔꯛꯈꯤꯕꯅꯤ ꯍꯥꯏꯗꯨꯅ ꯃꯈꯣꯏ ꯑꯅꯤ ꯃꯣꯃꯣꯟ ꯅꯣꯛꯃꯤꯟꯅꯗꯨꯅ ꯂꯩꯈꯤ ꯑꯗꯨꯕꯨ ꯄꯨꯖꯥꯒꯤ ꯂꯥꯏꯕꯛꯇ ꯏꯁꯣꯔ ꯃꯥꯅ ꯀꯔꯤ ꯇꯝꯂꯤꯕ ꯍꯥꯏꯕꯗꯨꯗꯤ ꯃꯌꯥꯝꯅ ꯃꯈꯥ ꯇꯥꯕꯗ ꯈꯪꯕꯤꯔꯛꯀꯅꯤ ꯃꯗꯨꯒꯤꯗꯤ ꯄꯨꯖꯥꯒꯤ ꯃꯃꯥꯟꯅꯕꯤ ꯑꯟꯖꯂꯤꯅ ꯍꯥꯏꯔꯛꯏ ꯐꯔꯦꯅꯦ ꯑꯩꯁꯨ ꯊꯥꯖꯕ ꯂꯩ ꯃꯗꯨꯗꯤ ꯑꯖꯤꯅ ꯅꯪꯕꯨ ꯌꯥꯝꯅ ꯂꯨꯅ ꯇꯧꯕꯤꯒꯅꯤ ꯃꯗꯨꯗ ꯄꯨꯖꯥꯅꯁꯨ ꯍꯣꯏ ꯃꯗꯨ ꯑꯣꯏꯁꯅꯨ ꯍꯥꯏꯗꯨꯅ ꯍꯥꯏꯔꯛꯏ ꯃꯗꯨꯒꯤꯗꯤ ꯁꯣꯝ ꯅꯥꯀꯟꯗꯗꯤ ꯅꯤꯁꯥꯁꯨ ꯃꯍꯥꯛꯀꯤ ꯀ꯭ꯔꯨꯒ ꯂꯣꯏꯅꯅ ꯗꯥꯟꯁ ꯔꯤꯍꯔꯁꯦꯜ ꯇꯧꯔꯤꯉꯩ ꯇꯥꯟꯖꯥꯗꯨꯗ ꯁꯨꯝ ꯆꯣꯡꯉꯛꯄꯗꯒꯤꯗꯤ ꯃꯍꯥꯛꯀꯤ ꯃꯈꯣꯡ ꯑꯗꯨ ꯂꯩꯊꯦꯛꯈꯤ ꯃꯍꯥꯛꯀꯤ ꯃꯈꯣꯡ ꯂꯩꯊꯦꯛꯈꯤꯕꯗꯒꯤꯗꯤ ꯎꯄꯥꯏ ꯂꯩꯇ꯭ꯔꯕꯅꯤꯅ ꯃꯍꯥꯛꯄꯨ ꯍꯣꯁꯄꯤꯇꯥꯂꯥꯏꯖ ꯇꯧꯈꯤ ꯂꯥꯌꯦꯡꯕ ꯂꯣꯏꯔꯕ ꯃꯇꯨꯡꯗ ꯗꯣꯛꯇꯔꯁꯤꯡ ꯑꯗꯨꯗ ꯅꯤꯁꯥ ꯀꯝꯗꯧꯔꯤ ꯍꯥꯏꯗꯨꯅ ꯍꯪꯉꯤ ꯃꯗꯨꯗ ꯊꯣꯏꯗꯣꯛꯅ ꯀꯩꯁꯨ ꯇꯧꯗ꯭ꯔꯦꯗ ꯍꯥꯏꯗꯨꯅ ꯍꯥꯏꯔꯛꯏ ꯃꯃꯥꯟꯅꯕꯁꯤꯡ ꯑꯗꯨꯅ ꯐꯔꯦꯅꯦ ꯑꯩꯅ ꯍꯥꯏꯗ꯭ꯔꯥ ꯅꯤꯁꯥꯁꯤ ꯍꯞꯇꯥ ꯑꯃꯗ ꯑꯗꯨꯝ ꯗꯥꯟꯁ ꯇꯧꯕ ꯌꯥꯔꯅꯤ ꯍꯥꯏꯗꯨꯅ ꯍꯥꯏꯔꯛꯏ ꯃꯗꯨꯗ ꯗꯣꯛꯇꯔ ꯑꯗꯨꯁꯨ ꯃꯈꯣꯏꯒꯤ ꯐ꯭ꯔꯦꯟꯂꯤ ꯗꯣꯛꯇꯔ ꯑꯣꯏꯕꯅꯤꯅ ꯉꯥꯎꯔꯕ꯭ꯔꯣ ꯅꯈꯣꯏꯕꯣ ꯃꯍꯥꯛꯀꯤ ꯃꯈꯣꯡ ꯑꯁꯤ ꯐꯖꯅ ꯐ꯭ꯔꯦꯛꯆꯔ ꯇꯧꯔꯕꯅꯤ ꯃꯔꯝ ꯑꯗꯨꯅ ꯊꯥ 3 ꯃꯨꯛꯇꯤ ꯃꯍꯥꯛ ꯗꯥꯟꯁ ꯇꯧꯕ ꯌꯥꯔꯣꯏ ꯐꯖꯅ ꯕꯦꯗ ꯔꯦꯁ ꯇꯧꯍꯜꯂꯒ ꯂꯩꯍꯜꯂꯨ ꯍꯥꯏꯗꯨꯅ ꯍꯥꯏꯔꯛꯏ ꯃꯇꯧ ꯑꯗꯨꯗꯒꯤꯗꯤ ꯃꯈꯣꯏꯁꯨ ꯃꯊꯥ ꯌꯥꯝꯅ ꯁꯥꯈꯤ ꯃꯔꯝꯗꯤ ꯃꯈꯣꯏꯒꯤ ꯃꯌꯥ ꯍꯥꯏꯔꯤꯕ ꯄ꯭ꯂꯦ ꯑꯗꯨ ꯇꯧꯅꯕꯒꯤꯗꯃꯛꯇ ꯑꯇꯣꯞꯄ ꯅꯨꯄꯤ ꯂꯩꯕꯁꯨ ꯅꯠꯇꯦ ꯃꯗꯨꯒꯤ ꯃꯊꯛꯇ ꯃꯈꯣꯏꯒꯤ ꯌꯥꯝꯅ ꯃꯔꯨ ꯑꯣꯏꯔꯤꯕ ꯗꯥꯟꯁꯔ ꯑꯣꯏꯔꯤꯕ ꯅꯤꯁꯥꯁꯨ ꯃꯈꯣꯡ ꯂꯩꯊꯦꯛꯇꯨꯅ ꯂꯩꯈ꯭ꯔꯕꯅꯤꯅ ꯀꯅꯥꯅ ꯇꯧꯕꯤꯒꯅꯤ ꯍꯥꯏꯗꯨꯅ ꯃꯈꯣꯏ ꯃꯊꯥ ꯌꯥꯝꯅ ꯁꯥꯈꯤ ꯃꯗꯨꯒꯤꯗꯤ ꯔꯥꯍꯨꯜꯁꯨ ꯅꯤꯁꯥ ꯎꯅꯕ ꯆꯪꯉꯛꯏ ꯅꯤꯁꯥ ꯎꯅꯕ ꯆꯪꯉꯛꯄ ꯃꯇꯝꯗ ꯅꯪꯒꯤ ꯗꯣꯛꯇꯔ ꯑꯁꯤ ꯍꯣꯡꯗꯣꯛꯈ꯭ꯔꯁꯤ ꯍꯥꯏꯗꯨꯅ ꯍꯥꯏꯔꯛꯏ ꯀꯔꯤꯒꯤꯅꯣ ꯃꯁꯤ ꯗꯣꯛꯇꯔ ꯆꯦꯟꯖ ꯇꯧꯕ ꯄꯥꯝꯂꯤꯕꯗꯤ ꯍꯥꯏꯗꯨꯅ ꯍꯪꯕ ꯃꯇꯝꯗ ꯃꯁꯤ ꯗꯣꯛꯇꯔ ꯑꯁꯤꯅꯗꯤ ꯅꯪꯕꯨ ꯌꯥꯝ ꯊꯨꯅ ꯊꯥꯅꯕꯒꯤꯗꯃꯛꯇ ꯍꯥꯏꯔꯤꯅꯦ ꯑꯩꯅꯗꯤ ꯅꯪ ꯑꯁꯤ ꯈꯔ ꯌꯥꯝꯅ ꯀꯨꯏꯅ ꯃꯐꯝ ꯑꯁꯤꯗ ꯊꯝꯕ ꯄꯥꯝꯃꯤ ꯅꯪ ꯃꯐꯝ ꯑꯁꯤꯗ ꯂꯩꯇꯥꯔꯒꯗꯤ ꯑꯩꯒ ꯅꯪꯒ ꯎꯅꯗ꯭ꯔꯦꯗꯅ ꯃꯗꯨꯒꯤ ꯁꯨꯝ ꯍꯥꯏꯕꯅꯤꯗ ꯍꯥꯏꯗꯨꯅ ꯍꯥꯏꯔꯛꯏ ꯋꯥꯍꯩ ꯑꯁꯤ ꯃꯍꯥꯛꯅ ꯅꯤꯁꯥꯗ ꯐꯥꯒꯤ ꯇꯧꯗꯨꯅ ꯍꯥꯏꯔꯛꯄꯅꯤ ꯑꯗꯨꯕꯨ ꯅꯤꯁꯥꯗꯤ ꯔꯥꯍꯨꯜꯒꯤ ꯋꯥꯐꯝ ꯑꯗꯨ ꯇꯥꯕ ꯃꯇꯝꯗ ꯁꯥꯎꯅꯤꯡꯂꯗꯨꯅ ꯃꯍꯥꯛꯅ ꯔꯥꯍꯨꯜꯗ ꯆꯩꯈꯤ ꯃꯍꯥꯛꯅ ꯔꯥꯍꯨꯜꯕꯨ ꯐꯨꯈꯤ ꯃꯗꯨꯗꯒꯤꯗꯤ ꯃꯐꯝ ꯑꯗꯨꯗ ꯅꯔꯁ ꯂꯥꯛꯏ ꯅꯔꯁ ꯂꯥꯛꯄꯗꯒꯤ ꯃꯈꯣꯏ ꯈꯟꯅꯕꯗꯨ ꯂꯦꯞꯈꯤ ꯃꯗꯨꯒꯤ ꯅꯤꯁꯥꯅ ꯔꯥꯍꯨꯜꯗ ꯌꯥꯝꯅ ꯅꯨꯡꯉꯥꯏꯇꯅ ꯍꯥꯏꯔꯛꯏ ꯔꯥꯍꯨꯜꯅ ꯑꯩꯕꯨ ꯉꯥꯛꯄꯤꯌꯨ ꯀꯩꯗꯧꯔꯦ ꯍꯥꯏꯗꯨꯅ ꯍꯪꯉꯤ ꯅꯪꯅ ꯁ꯭ꯄꯣꯟꯁꯔꯁꯤꯡꯗꯒꯤ ꯄꯩꯁꯥꯁꯨ ꯐꯖꯅ ꯂꯧꯁꯤꯜꯂꯦ ꯑꯗꯨꯒ ꯃꯇꯝ ꯈꯖꯤꯛ ꯉꯥꯏꯔꯀꯥꯟꯁꯤꯗ ꯑꯩꯒꯤ ꯈꯣꯡ ꯑꯁꯤꯁꯨ ꯌꯥꯗ꯭ꯔꯦ ꯑꯅꯧꯕ ꯗꯥꯟꯁꯔ ꯀꯗꯥꯏꯗꯒꯤ ꯂꯧꯔꯨꯒꯅꯤ ꯃꯗꯨꯒꯤꯗꯤ ꯔꯥꯍꯨꯜꯅ ꯃꯍꯥꯛꯄꯨ ꯋꯥꯈꯜ ꯅꯨꯡꯉꯥꯏꯅꯕꯒꯤꯗꯃꯛꯇ ꯍꯥꯏꯔꯛꯏ ꯅꯪꯅ ꯃꯁꯤꯒꯤꯗꯃꯛꯇ ꯌꯥꯝꯅ ꯈꯟꯒꯗꯕ ꯅꯠꯇꯦꯅꯦ ꯅꯪꯅ ꯈꯟꯖꯔꯤꯕ ꯑꯁꯤꯕꯨ ꯗꯥꯟꯁꯔ ꯑꯁꯤ ꯅꯪ ꯅꯠꯇ꯭ꯔꯗꯤ ꯂꯩꯖꯗ꯭ꯔꯕꯒꯤ ꯃꯑꯣꯡꯅꯤꯅꯦ ꯁꯍꯔ ꯑꯁꯤꯗ ꯗꯥꯟꯁꯔꯒꯤ ꯗꯥꯟꯁꯔ ꯉꯥꯛꯇꯅꯤ ꯂꯩꯔꯤꯕꯁꯤ ꯃꯗꯨꯗ ꯅꯤꯁꯥꯅ ꯑꯃꯨꯛ ꯅꯪꯅ ꯗꯥꯟꯁꯔ ꯃꯌꯥꯝ ꯊꯤꯕ ꯇꯥꯔꯁꯨ ꯑꯩꯒꯨꯝꯕ ꯗꯥꯟꯁꯔꯗꯤ ꯐꯪꯉꯣꯏꯗ ꯍꯥꯏꯗꯨꯅ ꯃꯍꯥꯛꯅ ꯑꯃꯨꯛ ꯔꯥꯍꯨꯜꯗ ꯍꯥꯏꯔꯛꯈꯤ ꯃꯗꯨꯒꯤ ꯔꯥꯍꯨꯜꯅ ꯃꯍꯥꯛꯄꯨ ꯊꯦꯝꯅꯗꯨꯅ ꯍꯥꯏꯔꯛꯏ ꯀꯩꯁꯨ ꯊꯣꯏꯗꯣꯛꯄ ꯈꯜꯂꯨꯔꯅꯨꯗ ꯌꯥꯔꯦꯗ ꯍꯣꯔꯦꯟ ꯅꯨꯃꯤꯗꯥꯡ ꯑꯗꯣ ꯗꯤꯟꯅꯔ ꯄꯨꯟꯅ ꯆꯥꯃꯤꯟꯅꯁꯤ ꯍꯣꯁꯄꯤꯇꯥꯜꯒꯤ ꯍꯥꯎꯇꯕ ꯆꯤꯟꯖꯥꯛꯁꯦ ꯍꯥꯏꯕꯗꯤ ꯍꯥꯎꯇꯕ ꯑꯆꯥꯄꯣꯠ ꯆꯥꯕꯒꯤ ꯃꯍꯨꯠꯇ ꯑꯩ ꯄꯨꯗꯨꯅ ꯂꯥꯛꯀꯦ ꯍꯥꯏꯗꯨꯅ ꯍꯥꯏꯔꯛꯏ ꯑꯃꯁꯨꯡ ꯅꯪꯅ ꯈ꯭ꯋꯥꯏꯗꯒꯤ ꯄꯥꯝꯖꯔꯤꯕꯁꯤ ꯆꯥꯏꯅꯤꯁ ꯅꯠꯇ꯭ꯔꯥ ꯍꯥꯏꯗꯨꯅ ꯃꯍꯥꯛꯁꯨ ꯃꯐꯝ ꯑꯗꯨꯗꯒꯤ ꯆꯠꯈꯤ ꯃꯗꯨꯒꯤꯗꯤ ꯃꯃꯥꯟꯅꯕ ꯑꯃꯁꯨꯡ ꯔꯥꯍꯨꯜ ꯁꯨꯝ ꯊꯣꯛꯂꯛꯏ ꯊꯣꯛꯂꯛꯄ ꯃꯇꯝꯗ ꯃꯃꯥꯟꯅꯕꯁꯤꯡ ꯑꯗꯨꯁꯨ ꯃꯊꯥ ꯌꯥꯝꯅ ꯁꯥꯈꯤ ꯃꯈꯣꯏꯅ ꯍꯥꯏꯅꯔꯤꯕ ꯑꯁꯤ ꯁ꯭ꯄꯣꯟꯁꯔꯁꯤꯡꯗꯒꯤ ꯄꯩꯁꯥꯁꯨ ꯐꯖꯅ ꯂꯧꯁꯤꯜꯂꯨꯔꯦ ꯑꯗꯨꯒ ꯑꯣꯗꯤꯇꯣꯔꯤꯌꯝ ꯋꯥꯏꯕ ꯈꯣꯠꯄ ꯄꯩꯁꯥ ꯌꯥꯝꯅ ꯆꯪꯉꯤ ꯑꯗꯨꯒ ꯃꯇꯝꯁꯨ ꯌꯥꯝꯗ꯭ꯔꯕꯅꯤ ꯑꯩꯈꯣꯏꯅ ꯑꯅꯧꯕ ꯗꯥꯟꯁꯔꯁꯤꯕꯨ ꯀꯗꯥꯏ ꯂꯧꯗꯣꯏꯅꯣ ꯍꯥꯏꯗꯨꯅ ꯃꯈꯣꯏ ꯈꯟꯅꯗꯨꯅ ꯂꯥꯛꯏ ꯑꯗꯨꯒ ꯃꯈꯣꯏꯒꯤ ꯔꯤꯍꯔꯁꯦꯜ ꯍꯣꯜ ꯑꯗꯨꯒꯤ ꯃꯃꯥꯡꯗ ꯄꯨꯖꯥ ꯍꯣꯏꯒꯤ ꯃꯈꯣꯏꯒꯤ ꯑꯦꯔꯣꯕꯤꯛ ꯗꯥꯟꯁ ꯇꯧꯐꯝ ꯑꯗꯨꯁꯨ ꯂꯩꯔꯤꯕꯅꯤ ꯃꯔꯝ ꯑꯗꯨꯅ ꯃꯐꯝ ꯑꯗꯨꯗꯒꯤ ꯅꯨꯄꯤ ꯑꯃꯅꯤ ꯎꯔꯨꯔꯁꯤ ꯍꯥꯏꯗꯨꯅ ꯈꯟꯅꯔꯛꯏ ꯃꯗꯨꯒꯤꯗꯤ ꯃꯈꯣꯏꯅ ꯃꯊꯥ ꯌꯥꯝꯅ ꯁꯥꯟꯅꯕꯒꯤ ꯃꯑꯣꯡ ꯑꯗꯨꯗ ꯃꯃꯥꯟꯅꯕ ꯑꯃꯅ ꯍꯥꯏꯔꯛꯏ ꯐꯔꯦꯗ ꯃꯁꯤꯒꯤ ꯃꯇꯥꯡ ꯑꯁꯤ ꯌꯥꯝ ꯀꯟꯅ ꯈꯟꯖꯤꯜꯂꯒꯨꯝꯁꯤ ꯑꯏꯪꯕ ꯕꯤꯌꯔ ꯑꯃ ꯊꯛꯎꯔꯁꯤ ꯍꯥꯏꯗꯨꯅ ꯍꯥꯏꯔꯛꯏ ꯔꯥꯍꯨꯜꯕꯨꯁꯨ ꯊꯛꯎꯔꯁꯤ ꯍꯥꯏꯗꯨꯅ ꯀꯧꯏ ꯑꯗꯨꯕꯨ
Rahul di Mathayan Sabanina, Mahali Horagan of Homadre. Rose Makogi, Riasil to Pomdrelay, Matagi Soma Kandana, Puja so Makogi dance of Maduda, classical dance of Drole. Tanjadu Soma Kanda, Rahul Sumatas Hamanduna, Drum Tilapui Conjela Duda, Soma Kanda, Puja Natarduna, Maki Hongji, Dusiraduna, Jaway Shaba Hore. Rahul Yerak Patanta Kudimak, Mahang Chapchan, Jagway do, Mark Hongji do game Makola Tahanke, Puja Nasagui Sabamatamda, Mahake. Kong Tang Adugi, Kongji Adugi, Konjela do Tarabu Matamda, Rahul Su Chana Chanana, Mahasu Daramadu Tele, I believe the whole Sum Tele, Asum Tilapadagidi, Pujana dance to Wagi Konjela Duna Hinkale, Havidi, Marki Kongji Duna Hinkalapadagidi, Mahaksu, Pujana dance story Mapamadulai, Pujana dance story Mapamadura Mahana, Pujana dance to Bodo, Munna Yendun Lejaki, Mato Usumna, Pujasu, Rahul Buhek Urubadagi, Mark Jawu Chavalevki. Maduday Tumin Tortuna, Mark Kimapoma say the pie than a Mohammed Toki. Rahul na Puza Bohe Uzaru Matamda, Marki Maya the Fangli Haduna, Mayam Harabzaki, Puzagi dance the Mahapo, Punshum Chungi Bahabdowaki. No album Matamadi, Rahul so, Puzagi Kupumarol Kangladuna, Mark so, Makogi Mayuda Puja Tibalay, Puja Tibala Pomatamda, Puzagi uncle the Gutinaki, Puzagi uncle to Sumapa Maduracing Chadro Leramani, Madigi Mahana. Rahul we Urubamatam Dangasi delivery of one of Rahadunhangi. Delivery one of Iwanati, Nangina Chanapi, Tibalak Pani Hadun Hare, Madura, Agichan P. Lecture to Hadunhangi, Puza Hasanakan Hadunhangumatam, Adu the Agichan Company Hadun Hare, Mount Tirivika Hadunhangumatamda, IAC Danski Director Moy, Maramaduna, Magasi Equi Crew the Hongi Haduna, Mamu the request of Gilali Bani Hadun Hare, Somakandi, Makoy and Kalatusu, Ishano Miding Auxiliary Benina. Director Malay have a seat over the Marksu, Rahul Bupazana Pamaladuna, Ibusu cast of you Haduna Mahana. Rahul the Hake, Tasin Harbour Matamda, Rahul Simang one the day, play Masili, play C, Isha Yawi Drama Yawi, Amusum Jawa Yawi Hadun Hybegi the Mata, Makoy and Kaladuna Dum Harakpani. Madigi, Puza do Kara Legi Haduna, Hamun Badagi, Katil Sakivani Haduna, Mark and Kaladun Harakpadagi, Puza Bukatil Tibalai, Puza Sukatilda, Mark Injana P. Haira Latun Lerami, Matagidi Mapamadura, Rahul Sanchelactuna, Narang Igananga Kibaduni, Rasil Holdo, Hibidi, Nakogi, Zagoisha Pamado, Equigi, Rasil Holgim among the Labanina, Ayangata and Timber Matamana, Zagoisha Rapatuni, I Mapamadura Lactuna, Nangi Zagoy and Kibanapatani Hadun Hare, Wahiduta Matamda, O Aduere, Paripare Haduna, Puzasu the Kandavida, Mahakso, Lefam Topa, Haira Singadulator Lay, Matagidi, request among Tozaki Haduna Rahul Harry. Karino Haduna Hangmatamda. Echo say play Sinma Kanguni, Aina play director, Jago, say no why, Luina Yawi. Nanging around Jago, the Urbumatamda, Nanga Chanaga the Baro Lamalay, Madugi Rolado, Nang Toubiyu Haduna Hagela Libani Hadun Hare. Mahana Puza the Haribam Mong say, Attitude of Magaluna Hare, Hivide. Rollasi Puzana Yana Pamangani Aduga, Mongo the offer to Biribani Haduna, Mahana Chalfuna Kaladun Harapani, Tobutabo Puzana Madungam Haduna, Mamma Pamadri Tole. Madidira also attitude Utpayar have Sekali, Maramaduna Mahaso, Mango the Nonjaraduna. A quick place, Yawiba Maya Havigi roll, set of you. A quick dancer the so Macon Preset of the Hospital Legre. Sponsors in the Gay Pisasulo, we have Loxelore. Program Sequidre, Ta Manitangare, Maramaduna dancers later, Nang Tobi Hadun Hare. Madura Puzana, Aili Migi Mamala dance to Bungamjaro Yana Pakali Hadun Hare. Aile City Tagal Recatalogi Hadun Hare. Madura Puzadi, Aingamjaru Haduna, Aduma Hajadunale, Tawatabo, Upa Electravanina, Markso, Puzagi Makonko Laduna, Akogi dances the Yobi Haduna, Hanjan Hajana Mayamandu Harapudagi, Puzasoto Hong Kangraduna, Hoi Hadun Hare, Nang Swedra Lakadra Hadun Hare, Pungani the Laki and Hadun Hare, Rahulna Pungamad the Dia with Hadun Hangi, Hoi Pungamad with Raxulagi Haduna, Mayamamandra Mahana, Mark and Makonko Laga Labigi Mongaduda, Markso Hainaman Gidana, Mahan Bafamasi Yakibani. Madigi Rahul Samang the Hanjana, Swedra Lakra Hadun Haki, Amasum Mahana, Mamal Hanglamba Habidi, Puzana Mamanda, Mamal Hanglamba, Tarbus Amabu, Mahana, Puja the Sinaram to the Marks of Mapama to the Gilaki. Ividi Puzasu, Makoyi, Maya, the Oidurabani Haduna, Kanjaraduna, Marksu, Mapama to the Harau Haram Laki, Amasung, Puzana Su, Masigino Possible was a Leni Haduna, Kanjatuna the Wangli Hawi. No Alapum Matam the day Makoina, Riasil Hola Duda. Puzala Prahaduna at the Manga generally at the Bo, Puzado, Pungam the Lakani Harambado, Suna Lakidi, Pung Mari Tasale at the Bo,
ꯃꯥꯅ ꯂꯥꯛꯇꯕꯒꯤ ꯃꯑꯣꯡ ꯑꯗꯨ ꯎꯔꯨꯕ ꯃꯇꯝꯗ ꯃꯃꯥꯟꯅꯕꯁꯤꯡ ꯑꯗꯨꯅꯗꯤ ꯂꯥꯛꯂꯔꯣꯏ ꯍꯥꯏꯗꯨꯅ ꯈꯟꯖꯕꯅꯤ ꯑꯗꯨꯕꯨ ꯔꯥꯍꯨꯜꯅꯗꯤ ꯌꯥꯝꯅ ꯊꯥꯖꯕ ꯑꯃꯒ ꯂꯣꯏꯅꯅ ꯃꯍꯥꯛ ꯁꯣꯏꯗꯅ ꯂꯥꯛꯀꯅꯤ ꯍꯥꯏꯗꯨꯅ ꯃꯍꯥꯛꯀꯤ ꯃꯃꯥꯟꯅꯕꯁꯤꯡ ꯑꯗꯨꯗ ꯍꯥꯏꯈꯤ ꯄꯨꯡ 4 ꯉꯥꯏꯍꯥꯛꯇꯪ ꯍꯦꯜꯂꯕ ꯃꯇꯨꯡꯗ ꯃꯐꯝ ꯑꯗꯨꯗ ꯄꯨꯖꯥ ꯂꯥꯛꯈꯤ ꯄꯨꯖꯥ ꯂꯥꯛꯄ ꯃꯇꯝꯗ ꯁ꯭ꯄꯣꯠ ꯂꯥꯏꯠ ꯑꯗꯨ ꯄꯨꯖꯥꯗ ꯀꯥꯞꯁꯤꯜꯂꯤ ꯃꯇꯧ ꯑꯁꯨꯝꯅ ꯑꯩ ꯄꯨꯖꯥ ꯀꯧꯏ ꯍꯥꯏꯗꯨꯅ ꯄꯨꯖꯥꯅ ꯁꯛ ꯇꯥꯏ ꯑꯃꯁꯨꯡ ꯑꯩꯒꯤ ꯃꯤꯡ ꯔꯥꯍꯨꯜ ꯀꯧꯏ ꯃꯤꯡꯗꯤ ꯇꯥꯔꯝꯂꯅꯤꯅ ꯍꯥꯏꯗꯨꯅ ꯃꯍꯥꯛꯀꯤ ꯁ꯭ꯇꯥꯏꯜꯗ ꯍꯥꯏꯔꯛꯏ ꯃꯗꯨꯗꯒꯤꯗꯤ ꯃꯈꯣꯏ ꯑꯅꯤ ꯈꯨꯠ ꯁꯣꯛꯅꯗꯨꯅ ꯗꯥꯟꯁ ꯑꯗꯨ ꯍꯧꯅꯕꯒꯤꯗꯃꯛꯇ ꯁꯦꯝ ꯁꯥꯈꯤ ꯃꯈꯥ ꯇꯥꯕ ꯄꯥꯔꯠ ꯑꯁꯤ ꯃꯌꯥꯝꯅ ꯊꯤꯅ ꯉꯥꯡꯕꯤꯔꯛꯇ꯭ꯔꯒꯗꯤ ꯌꯥꯝ ꯊꯨꯅ ꯊꯥꯒꯠꯂꯛꯀꯦ ꯑꯗꯨꯒ ꯀꯔꯤꯒꯨꯝꯕ ꯊꯤꯅ ꯉꯥꯡ ꯇꯥꯔꯒꯗꯤ ꯃꯇꯝ ꯈꯔ ꯂꯦꯞꯈꯤꯕꯁꯨ ꯌꯥꯔꯤ ꯇꯁꯦꯡꯅ ꯍꯥꯏꯕ ꯃꯇꯝꯗ ꯑꯩꯈꯣꯏꯗꯤ ꯃꯁꯤꯅ ꯄ꯭ꯔꯣꯐꯦꯁꯟ ꯑꯣꯏꯔꯤꯕꯅꯤ ꯃꯁꯤꯅ ꯑꯩꯈꯣꯏ ꯍꯤꯡꯖꯔꯤꯕꯅꯤ ꯍꯥꯏꯕꯗꯤ ꯌꯨꯇ꯭ꯌꯨꯕ ꯇꯧꯗ ꯇꯥꯔꯒꯗꯤ ꯆꯔꯥ ꯍꯦꯟꯗꯣꯔꯤꯕꯅꯤ ꯁꯝꯅ ꯍꯥꯏꯕ ꯃꯇꯝꯗ ꯗꯨꯀꯥꯟ ꯐꯝꯕ ꯀꯩꯊꯦꯜ ꯐꯝꯕꯁꯤꯡꯅ ꯃꯈꯣꯏꯅ ꯄꯣꯠꯆꯩ ꯌꯣꯟꯖꯔꯒ ꯄꯩꯁꯥ ꯇꯥꯜꯂꯤꯕ ꯁꯨꯒꯨꯝꯅ ꯑꯩꯈꯣꯏꯁꯨ ꯃꯁꯤꯗꯒꯤ ꯈꯖꯤꯛꯇꯪꯅꯤ ꯂꯥꯛꯆꯔꯤꯕꯁꯤ ꯑꯗꯨꯒ ꯗꯣꯂꯔ ꯑꯁꯤꯁꯨ 100K ꯌꯧꯗꯕ ꯇꯥꯔꯒꯗꯤ ꯄꯩꯁꯥ ꯑꯁꯤ ꯂꯧꯊꯣꯛꯄꯁꯨ ꯌꯥꯗꯦ ꯃꯔꯝ ꯑꯗꯨꯅ 100Kꯒ ꯌꯧꯕꯁꯤꯗꯤ ꯊꯥ 2-3 ꯄꯨꯟꯁꯤꯜꯂꯒꯅꯤ ꯌꯧꯔꯛꯂꯤꯕꯁꯤ ꯃꯔꯝ ꯑꯗꯨꯅ ꯃꯌꯥꯝꯁꯨ ꯈꯤꯇꯪ ꯚꯥꯞ ꯇꯥꯕꯤꯌꯨ ꯂꯥꯟꯒꯤ ꯈꯜꯂꯒ ꯆꯔꯥ ꯍꯦꯟꯗꯣꯔꯕ꯭ꯔꯥ ꯀꯩꯅꯣꯝ ꯇꯧꯗꯣꯔꯦ ꯃꯔꯝ ꯑꯗꯨꯅ ꯑꯩꯈꯣꯏꯕꯨ ꯅꯨꯡꯁꯤꯕꯤꯌꯨ ꯁꯄꯣꯔꯠ ꯇꯧꯕꯤꯌꯨ ꯑꯩꯈꯣꯏꯁꯨ ꯄꯥꯡꯕ ꯌꯥꯕ ꯃꯇꯦꯡꯗꯤ ꯄꯥꯡꯖꯔꯤ ꯑꯃꯁꯨꯡ ꯕ꯭ꯂꯣꯒꯔꯃꯛꯇꯤ ꯅꯠꯇꯕꯅꯤꯅ ꯚꯤꯗꯤꯑꯣꯁꯨ ꯅꯝꯗ꯭ꯔꯦ ꯑꯃꯁꯨꯡ ꯀꯗꯥꯏꯗꯕꯨ ꯊꯥꯒꯠꯂꯨꯅꯤ ꯍꯥꯏꯕꯗꯤ ꯑꯩꯈꯣꯏꯗꯤ ꯃꯨꯚꯤ ꯑꯦꯛꯁꯄ꯭ꯂꯦꯟ ꯇꯧꯔꯒ ꯈꯣꯟꯖꯦꯜꯅ ꯋꯥ ꯉꯥꯡꯕ ꯉꯥꯛꯇꯅꯤ ꯃꯁꯤꯗꯕꯨ ꯀꯔꯤ ꯚꯤꯗꯤꯑꯣ ꯅꯝꯃꯒ ꯊꯥꯒꯠꯂꯨꯅꯤ